ꯏꯃꯥ, ꯅꯆꯥꯅ ꯄꯨꯝꯅꯃꯛ ꯐꯅꯕ ꯁꯤꯟꯒꯅꯤ꯫ ꯑꯩꯕꯨ ꯃꯇꯦꯡ ꯄꯥꯡꯕꯤꯕ ꯉꯝꯕ ꯀꯅꯥ ꯀꯅꯥ ꯂꯩ ꯍꯥꯏꯕꯗꯨ ꯅꯆꯥ ꯌꯦꯡꯖꯔꯒꯦ꯫ ꯏꯇꯥꯎ ꯁꯒꯣꯜꯃꯤ! ꯏꯇꯥꯎ ꯁꯒꯣꯜꯃꯤ! ꯏꯇꯥꯎ ꯁꯒꯣꯜꯃꯤ, ꯅꯪ ꯑꯩꯕꯨ ꯏꯃꯥ ꯂꯩꯃꯔꯦꯝꯕꯤꯒ ꯎꯅꯍꯜꯂꯨ꯫ ꯐꯒꯅꯤ ꯏꯇꯥꯎ꯫ ꯍꯧꯖꯤꯛꯃꯛ ꯏꯇꯥꯎꯒ ꯑꯩꯒ ꯆꯠꯇꯨꯅ ꯏꯃꯥ ꯂꯥꯏꯔꯦꯝꯕꯤ ꯎꯅꯔꯨꯔꯁꯤ꯫ ꯏꯃꯥ ꯂꯥꯏꯔꯦꯝꯕꯤ, ꯁꯒꯣꯜꯃꯤꯅ ꯂꯣꯏꯈꯥꯕꯨ ꯄꯨꯔꯒ ꯂꯥꯛꯂꯦ꯫ ꯏꯃꯥꯒ ꯑꯃꯨꯛꯇ ꯎꯅꯒꯦ ꯇꯥꯛꯄꯤꯔꯛꯏ꯫ ꯑꯣ, ꯁꯒꯣꯜꯃꯤꯅ ꯂꯣꯏꯈꯥꯕꯨ ꯄꯨꯔꯛꯂꯕ? ꯃꯈꯣꯏꯕꯨ ꯆꯪꯍꯜꯂꯛꯎ꯫ ꯈꯨꯔꯨꯝꯖꯔꯤ ꯏꯃꯥ ꯂꯥꯏꯔꯦꯝꯕꯤ, ꯂꯣꯏꯈꯥꯕꯨ ꯅꯆꯥꯅ ꯃꯐꯝ ꯑꯁꯤꯗ ꯄꯨꯖꯔꯛꯂꯦ꯫ ꯏꯃꯥ ꯉꯁꯤꯗꯤ ꯌꯥꯝꯅ ꯅꯨꯡꯉꯥꯏꯔꯦ꯫ ꯂꯣꯏꯈꯥ, ꯅꯪꯗꯤ ꯂꯩꯈꯤꯗ꯭ꯔꯕ ꯀꯩꯃꯤꯒ ꯁꯛꯐꯝ ꯆꯞ ꯃꯥꯟꯅꯩ꯫ ꯈꯦꯠꯅꯕ ꯍꯥꯏꯕꯗꯣ ꯑꯃꯠꯇ ꯍꯦꯛ ꯂꯩꯇꯦꯗ꯫ ꯏꯃꯥ ꯂꯩꯃꯔꯦꯝꯕꯤ, ꯏꯃꯥꯅ ꯅꯆꯥꯕꯨ ꯃꯐꯝꯁꯤꯗ ꯀꯧꯕꯒꯤ ꯃꯔꯝꯗꯣ ꯅꯆꯥꯗ ꯍꯥꯏꯕꯤꯌꯨ꯫ ꯂꯣꯏꯈꯥ, ꯏꯃꯥꯅ ꯄꯥꯝꯕꯗꯤ ꯇꯥꯏꯕꯪ ꯑꯁꯤꯗ ꯂꯩꯔꯤꯕ ꯊꯋꯥꯏ ꯄꯥꯟꯕ ꯄꯨꯝꯅꯃꯛ ꯏꯪꯅ ꯆꯤꯛꯅ ꯅꯨꯡꯉꯥꯏꯅ ꯂꯩꯃꯤꯟꯅꯕ ꯑꯗꯨꯅꯤ꯫ ꯑꯗꯨꯕꯨ ꯃꯁꯥꯒꯤ ꯑꯣꯏꯖꯕꯗ ꯊꯤꯕ ꯀꯩꯖꯥꯎꯁꯤꯡ ꯑꯁꯤꯅ ꯉꯁꯤ ꯐꯥꯎꯕꯗ ꯃꯔꯥꯜ ꯂꯩꯖꯗ꯭ꯔꯕ ꯊꯋꯥꯏ ꯀꯌꯥ ꯑꯃ ꯑꯣꯠꯇꯨꯅ ꯂꯥꯛꯂꯤ꯫ ꯏꯃꯥꯅ ꯄꯥꯝꯕꯗꯤ ꯐꯠꯇ꯭ꯔꯕ ꯀꯩꯖꯥꯎꯁꯤꯡ ꯑꯁꯤꯕꯨ ꯃꯥꯏꯊꯤꯕ ꯄꯤꯔꯒ ꯂꯥꯟꯖꯗ꯭ꯔꯕ ꯊꯋꯥꯏꯁꯤꯡ ꯑꯁꯤꯕꯨ ꯀꯟꯕꯅꯤ꯫ ꯏꯃꯥ, ꯅꯆꯥꯗꯤ ꯏꯆꯝ ꯆꯝꯕ ꯀꯩ ꯈꯣꯡꯅꯥꯎꯅꯤ, ꯅꯆꯥꯗꯤ ꯄꯥꯡꯒꯜ ꯁꯣꯟꯕ ꯀꯩꯃꯤ ꯈꯣꯡꯅꯥꯎꯅꯤ꯫ ꯏꯆꯥꯅꯨꯄꯥ, ꯅꯪ ꯃꯗꯨꯒꯤꯗꯃꯛ ꯀꯔꯤꯁꯨ ꯋꯥꯒꯅꯨ꯫ ꯐꯠꯇ꯭ꯔꯕ ꯀꯩꯖꯥꯎꯁꯤꯡ ꯑꯁꯤꯕꯨ ꯃꯥꯌꯣꯛꯅꯅꯕ ꯃꯇꯤꯛ ꯆꯥꯕ ꯈꯨꯠꯂꯥꯏ ꯑꯗꯣ ꯏꯃꯥꯅ ꯅꯉꯣꯟꯗ ꯄꯤꯒꯅꯤ꯫ ꯌꯦꯛꯅꯕ ꯃꯥꯌꯣꯛꯅꯅꯕ ꯅꯪꯒꯤ ꯅꯄꯥꯡꯒꯜ ꯏꯃꯥꯅ ꯍꯥꯞꯀꯅꯤ꯫ ꯐꯠꯇ꯭ꯔꯕ ꯀꯩꯖꯥꯎꯁꯤꯡ ꯑꯁꯤꯕꯨ ꯃꯥꯏꯊꯤꯕ ꯄꯤꯔꯒ ꯃꯔꯥꯜ ꯂꯩꯖꯗ꯭ꯔꯕ ꯊꯋꯥꯏꯁꯤꯡ ꯑꯁꯦ ꯀꯟꯒꯦ ꯍꯥꯏꯕ ꯋꯥꯈꯜꯂꯣꯟ ꯊꯧꯅꯥ ꯑꯗꯣ ꯂꯩꯌꯨ꯫ ꯀꯩꯃꯤꯅ ꯍꯤꯡꯂꯤꯉꯩꯗ ꯀꯩꯂꯥꯏꯕꯨ ꯃꯥꯏꯊꯤꯕ ꯄꯤꯈꯤꯕ ꯑꯗꯣ ꯃꯍꯥꯛꯀꯤ ꯍꯟꯕ ꯂꯩꯇ꯭ꯔꯕ ꯊꯧꯅꯥ ꯑꯗꯨꯅꯅꯤ꯫ ꯀꯩꯃꯤꯒꯨꯝ ꯅꯪꯁꯨ ꯅꯊꯧꯅꯥ ꯂꯩꯌꯨ꯫ ꯀꯩꯖꯥꯎ ꯆꯥꯝꯃ ꯆꯥꯝꯃ ꯅꯪꯅ ꯏꯔꯥꯏ ꯂꯥꯏꯅ ꯃꯥꯏꯊꯤꯕ ꯄꯤꯕ ꯉꯝꯒꯅꯤ꯫ ꯂꯣꯏꯈꯥ, ꯌꯦꯡꯉꯨ꯫ ꯃꯥꯡꯗ ꯂꯩꯔꯤꯕ ꯈꯨꯠꯂꯥꯏ ꯑꯁꯦ ꯏꯆꯝ ꯆꯝꯕ ꯈꯨꯠꯂꯥꯏ ꯅꯠꯇꯦ꯫ ꯈꯨꯠꯂꯥꯏ ꯑꯁꯤꯅꯅꯤ ꯀꯩꯃꯤꯅ ꯀꯩꯂꯥꯏꯕꯨ ꯃꯥꯏꯊꯤꯕ ꯄꯤꯈꯤꯕꯗꯣ꯫ ꯏꯃꯥ, ꯏꯃꯥ ꯂꯩꯃꯔꯦꯝꯕꯤ, ꯅꯆꯥꯗꯤ ꯏꯆꯝ ꯆꯝꯕ ꯀꯩꯃꯤ ꯈꯣꯡꯅꯥꯎꯅꯤ꯫ ꯅꯅꯥꯏꯗꯤ ꯈꯨꯠꯂꯥꯏ ꯑꯁꯤꯒꯤꯗꯃꯛ ꯃꯇꯤꯛ ꯆꯥꯗꯕ ꯍꯥꯏꯕꯗꯣ ꯑꯣꯏꯒꯅꯤ, ꯏꯃꯥ꯫ ꯃꯔꯥꯜ ꯂꯩꯔꯕ ꯄꯥꯞ ꯇꯧꯕꯁꯤꯡꯒꯤ ꯃꯐꯝꯗꯗꯤ ꯈꯨꯠꯂꯥꯏ ꯑꯁꯦ ꯁꯥꯃꯨ 100ꯒ ꯃꯥꯟꯅꯅ ꯂꯨꯝꯒꯅꯤ꯫ ꯃꯄꯥꯡꯒꯜ ꯐꯅ ꯀꯟꯕ ꯑꯣꯏꯗꯨꯅꯁꯨ ꯃꯔꯥꯜ ꯂꯩꯔꯕꯁꯤꯡꯗꯤ ꯈꯨꯠꯂꯥꯏ ꯑꯁꯤꯅ ꯁꯣꯛꯍꯟꯕ ꯉꯝꯒꯅꯤ꯫ ꯑꯗꯨꯒ ꯃꯔꯥꯜ ꯂꯩꯇꯕ, ꯄꯥꯞ ꯇꯧꯗꯕ ꯀꯅꯥꯒꯨꯝꯕ ꯑꯃꯒꯤ ꯃꯐꯝꯗꯗꯤ ꯈꯨꯠꯂꯥꯏ ꯑꯁꯦ ꯏꯌꯥꯡ ꯌꯥꯡꯅ ꯊꯣꯛꯀꯅꯤ꯫ ꯑꯗꯨꯗꯤ ꯏꯃꯥ, ꯅꯆꯥ ꯂꯣꯏꯈꯥꯁꯦ ꯂꯥꯏꯑꯣꯏꯔꯕ ꯈꯨꯠꯂꯥꯏ ꯑꯁꯤꯒꯤꯗꯃꯛ ꯃꯇꯤꯛ ꯆꯥꯕ ꯍꯥꯏꯕꯗꯨ ꯑꯣꯏꯕ꯭ꯔꯥ ꯑꯣꯏꯗꯕ꯭ꯔꯥ ꯏꯃꯥꯅ ꯆꯥꯡꯌꯦꯡ ꯇꯧꯕꯤꯔꯣ꯫ ꯐꯔꯦ ꯂꯣꯏꯈꯥ, ꯑꯩ ꯅꯉꯣꯟꯗ ꯆꯥꯡꯌꯦꯡ ꯌꯦꯡꯂꯒꯦ꯫ ꯈꯨꯠꯂꯥꯏ ꯑꯁꯦ ꯅꯈꯨꯠ ꯅꯥꯝꯃꯅ ꯊꯥꯡꯒꯠꯄ ꯉꯝꯕ꯭ꯔꯥ ꯍꯥꯏꯕꯗꯣ ꯑꯃꯨꯛꯇ ꯌꯦꯡꯉꯨ꯫ ꯐꯒꯅꯤ ꯏꯃꯥ, ꯅꯆꯥ ꯂꯥꯏꯕꯛ ꯌꯦꯡꯖꯔꯒꯦ꯫ ꯏꯃꯥꯒꯤ ꯂꯣꯏꯈꯥ, ꯑꯩꯅ ꯈꯟꯕꯗꯣ ꯊꯣꯛꯂꯔꯦ꯫ ꯅꯍꯥꯛ ꯂꯥꯏꯑꯣꯏꯔꯕ ꯈꯨꯠꯂꯥꯏ ꯑꯁꯤꯒꯤ ꯃꯇꯤꯛ ꯆꯥꯕ ꯃꯄꯨ ꯍꯥꯏꯕꯗꯣ ꯑꯣꯏꯔꯦ꯫ ꯀꯔꯤꯒꯨꯝꯕ ꯈꯨꯠꯂꯥꯏ ꯑꯁꯤꯅ ꯅꯪꯉꯣꯟꯗꯒꯤ ꯅꯥꯟꯊꯣꯛꯈꯤꯕ ꯊꯣꯛꯂꯕꯁꯨ, ꯅꯄꯨꯛꯅꯤꯡꯗ ꯃꯥꯕꯨ ꯅꯤꯡꯁꯤꯡꯉꯨ꯫ ꯅꯪꯅ ꯍꯦꯛ ꯅꯤꯡꯁꯤꯡꯕ ꯃꯤꯀꯨꯞꯇꯨꯗ ꯈꯨꯠꯂꯥꯏ ꯑꯁꯦ ꯅꯪꯒꯤ ꯅꯅꯥꯛꯇ ꯁꯣꯏꯗꯅ ꯂꯥꯛꯀꯅꯤ꯫ ꯂꯣꯏꯈꯥ, ꯅꯪꯅ ꯂꯥꯏꯑꯣꯏꯔꯕ ꯈꯨꯠꯂꯥꯏ ꯑꯁꯦ ꯅꯈꯨꯠꯇ ꯄꯥꯏꯗꯨꯅ ꯂꯦꯞꯄꯁꯤ ꯎꯔꯒ ꯀꯩꯃꯤꯕꯨ ꯑꯃꯨꯛ ꯍꯟꯅ ꯅꯤꯡꯁꯤꯡꯍꯜꯂꯦ꯫ ꯅꯪꯕꯨ ꯑꯩꯈꯣꯏꯅ ꯀꯩꯃꯤ ꯍꯥꯏꯅ ꯀꯧꯕꯗ ꯅꯄꯨꯛꯅꯤꯡꯗ ꯀꯔꯤ ꯅꯨꯡꯉꯥꯏꯇꯕ ꯂꯩꯕꯒꯦ? ꯏꯃꯥꯒꯤ ꯏꯕꯨꯡꯉꯣ, ꯀꯩꯃꯤꯒꯤ ꯃꯇꯨꯡ ꯏꯟꯗꯨꯅ ꯃꯥꯂꯦꯝ ꯑꯁꯤꯗ ꯂꯩꯔꯤꯕ ꯃꯔꯥꯜ ꯂꯩꯖꯗ꯭ꯔꯕ ꯊꯋꯥꯏ ꯃꯌꯥꯝ ꯑꯃ ꯀꯟꯅꯕ ꯍꯣꯠꯅꯕ ꯍꯥꯏꯕꯁꯦ ꯄꯣꯛꯄꯒꯤ ꯃꯍꯩ ꯌꯥꯜꯂꯕꯅꯤ꯫ ꯑꯩꯒꯤ ꯏꯆꯥꯅꯨꯄꯤꯅ ꯍꯥꯏꯔꯤꯕ ꯋꯥꯐꯝ ꯑꯁꯦ ꯅꯪꯕꯨ ꯌꯥꯅꯤꯡꯗꯕ꯭ꯔꯥ? ꯏꯃꯥ, ꯀꯩꯃꯤꯒꯤ ꯇꯨꯡ ꯏꯟꯕ ꯉꯝꯕ ꯑꯣꯏꯖꯒꯦ꯫ ꯅꯆꯥꯗ ꯊꯧꯖꯥꯜ ꯄꯤꯅꯕꯤꯔꯣ꯫ ꯏꯃꯥ ꯄꯦꯜꯂꯦ꯫ ꯉꯁꯤ ꯍꯥꯏꯕ ꯅꯨꯃꯤꯠ ꯑꯁꯤꯗꯒꯤ ꯅꯪꯕꯨ ꯏꯃꯥꯅ ꯀꯩꯃꯤ ꯍꯥꯏꯅ ꯀꯧꯔꯒꯦ꯫ ꯀꯩꯃꯤꯒꯤ ꯊꯧꯅꯥ, ꯄꯥꯡꯒꯜ ꯄꯨꯝꯅꯃꯛ ꯏꯃꯥꯅ ꯅꯐꯝꯗ ꯁꯤꯟꯅꯔꯕꯅꯤ꯫ ꯏꯃꯥ, ꯅꯆꯥꯗ ꯌꯥꯊꯪ ꯄꯤꯅꯕꯤꯔꯣ꯫ ꯅꯆꯥ ꯀꯩꯃꯤ ꯁꯦꯝ ꯁꯥꯖꯔꯦ꯫ ꯏꯁ, ꯀꯔꯤ ꯃꯇꯧꯅꯣ ꯁꯤꯗꯤ? ꯏꯕꯨꯙꯧꯒꯤ ꯈꯨꯕꯝꯗ ꯃꯩ ꯀꯠꯄ ꯃꯇꯝꯗ ꯑꯁꯨꯝꯅ ꯃꯨꯠꯄ ꯑꯃꯨꯛꯇ ꯌꯥꯎꯈꯤꯗ꯭ꯔꯤ꯫ ꯐꯠꯇꯕ ꯊꯧꯗꯣꯛ ꯑꯃꯗꯤ ꯂꯥꯛꯀꯗꯧꯔꯤꯅ ꯁꯤꯗꯤ꯫ ꯑꯩꯕꯨ ꯃꯁꯤꯒꯤ ꯄꯥꯎ ꯑꯁꯤꯕꯨ ꯑꯉꯝꯕꯗ ꯑꯃꯨꯛꯇ ꯍꯥꯏꯍꯧꯗ꯭ꯔꯕꯗꯤ ꯄꯨꯝꯅꯃꯛ ꯃꯥꯡꯕ ꯇꯥꯔꯦ꯫ ꯑꯩꯅ ꯍꯥꯏꯈꯤꯕ ꯑꯗꯨꯃꯛ ꯉꯁꯤꯗꯤ ꯊꯣꯛꯂꯔꯦ꯫ ꯃꯈꯣꯏꯒꯤ ꯃꯃꯥ ꯃꯆꯥ ꯑꯁꯤꯅꯕꯨ ꯈꯨꯟ ꯑꯁꯤꯗ ꯍꯦꯛ ꯂꯥꯛꯂꯕꯗꯤ ꯑꯐꯕ ꯑꯃꯠꯇ ꯊꯣꯛꯂꯔꯣꯏ꯫ ꯑꯗꯨꯕꯨ ꯉꯥꯃꯤ ꯅꯨꯄꯤꯅ ꯀꯩꯖꯥꯎꯁꯤꯡꯅ ꯑꯩꯈꯣꯏꯗ ꯂꯥꯟꯗꯥꯔꯛꯀꯅꯤ ꯍꯥꯏꯈꯤꯕꯗꯨꯕꯨ ꯇꯁꯦꯡꯅꯃꯛ ꯆꯨꯝꯒꯗꯧꯔꯤꯕ꯭ꯔꯥ? ꯑꯉꯝꯕ, ꯑꯩ ꯅꯪꯕꯨ ꯊꯤꯔꯛꯂꯤꯕꯅꯤ꯫ ꯑꯃꯨꯛꯇ ꯉꯥꯏꯕꯤꯈꯣ꯫ ꯋꯥ ꯑꯔꯨꯕ ꯑꯃꯠꯇ ꯇꯥꯟꯅꯒꯗꯧꯕ ꯂꯩꯔꯦ꯫ ꯏꯃꯥ ꯃꯥꯏꯕꯤ, ꯏꯅꯤꯡꯊꯧꯒꯤ ꯃꯐꯝꯗꯗꯤ ꯄꯥꯎ ꯑꯁꯤ ꯑꯩ ꯀꯩꯗꯧꯅꯨꯡꯗ ꯍꯥꯏꯈ꯭ꯔꯔꯣꯏ꯫ ꯏꯅꯤꯡꯊꯧꯅ ꯑꯩꯕꯨ ꯄꯥꯡꯗꯕ, ꯂꯩꯄꯥꯛ ꯉꯥꯛꯄ ꯉꯝꯗꯕ ꯑꯣꯏꯅ ꯂꯧꯈꯤꯅꯤ꯫ ꯈꯨꯗꯣꯡꯊꯤꯕ ꯀꯌꯥ ꯂꯥꯛꯂꯕꯁꯨ ꯑꯩꯅ ꯃꯥꯌꯣꯛꯅꯒꯅꯤ꯫ ꯑꯗꯨꯕꯨ ꯑꯉꯝꯕ, ꯁꯅꯥ ꯀꯣꯅꯨꯡꯒꯤ ꯂꯥꯟꯃꯤꯁꯤꯡꯒꯤ ꯃꯇꯦꯡ ꯌꯥꯎꯗꯅ ꯀꯝꯗꯧꯅ ꯀꯩꯖꯥꯎꯁꯤꯡ ꯑꯗꯨꯕꯨ ꯃꯥꯌꯣꯛꯅꯒꯗꯧꯔꯤꯕꯅꯣ? ꯏꯃꯥ ꯃꯥꯏꯕꯤ, ꯑꯩꯒꯤ ꯂꯩꯖꯕ ꯂꯥꯟꯃꯤ ꯄꯨꯝꯕ ꯁꯤꯖꯤꯟꯅꯗꯨꯅ ꯀꯩꯖꯥꯎꯁꯤꯡ ꯑꯗꯨꯕꯨ ꯃꯥꯌꯣꯛꯅꯒꯅꯤ꯫ ꯃꯁꯤ ꯑꯩꯒꯤ ꯂꯦꯞꯈ꯭ꯔꯕ ꯂꯥꯟꯃꯤ ꯁꯥ, ꯉꯁꯤ ꯐꯥꯎꯕꯗ ꯑꯩꯒꯤ ꯏꯇꯨꯡ ꯏꯟꯗꯨꯅ ꯑꯩꯈꯣꯏꯒꯤ ꯈꯨꯟ ꯑꯁꯤꯕꯨ ꯉꯥꯛ ꯁꯦꯟꯕꯒꯤ ꯊꯧꯗꯥꯡ ꯂꯧꯕꯤꯔꯛꯄꯒꯤꯗꯃꯛ ꯑꯩꯅ ꯅꯈꯣꯏ ꯃꯌꯥꯝꯕꯨ ꯊꯥꯒꯠꯂꯤ꯫ ꯉꯁꯤꯗꯤ ꯑꯩꯈꯣꯏꯒꯤ ꯈꯨꯟ ꯑꯁꯦ ꯌꯦꯛꯅꯕ ꯀꯩꯃꯤ ꯀꯩꯖꯥꯎꯁꯤꯡꯅ ꯃꯤꯀꯨꯞ ꯑꯃꯗ ꯍꯦꯛꯇ ꯂꯥꯟꯗꯥꯔꯛꯄ ꯌꯥꯕꯒꯤ ꯐꯤꯕꯝꯗ ꯂꯩꯔꯦ꯫ ꯃꯔꯝ ꯑꯁꯤꯅ ꯆꯦꯛꯁꯤꯟ ꯊꯧꯔꯥꯡ ꯂꯧꯈꯠꯄ ꯑꯣꯏꯅ ꯑꯩꯈꯣꯏꯒꯤ ꯈꯨꯟꯒꯤ ꯑꯀꯣꯏꯕꯗ ꯂꯥꯟꯕꯟ ꯁꯥꯔꯁꯤ꯫ ꯑꯉꯝꯕ, ꯋꯥꯔꯧꯕꯤꯔꯣꯏ꯫ ꯑꯩꯈꯣꯏꯒꯤ ꯈꯨꯜ ꯑꯁꯤꯕꯨ ꯉꯥꯛ ꯁꯦꯜꯂꯤꯕ ꯂꯥꯟꯃꯤꯁꯤꯡ ꯑꯁꯤꯗꯤ ꯁꯨꯞꯅꯇꯒꯤ 50-60 ꯈꯛꯇꯅꯤ꯫ ꯀꯩꯖꯥꯎꯁꯤꯡ ꯑꯗꯨꯗꯤ ꯃꯄꯥꯡꯒꯜ ꯌꯥꯝꯅ ꯀꯟꯕꯅꯤ꯫ ꯌꯥꯝꯈꯤꯗ꯭ꯔꯕ ꯂꯥꯟꯃꯤꯁꯤꯡ ꯑꯁꯤꯒ ꯌꯦꯛꯅꯕꯁꯤꯡ ꯑꯗꯨꯒ ꯀꯔꯝꯅ ꯃꯥꯌꯣꯛꯅꯒꯗꯧꯔꯤꯕꯅꯣ? ꯑꯩꯈꯣꯏꯒꯤ ꯑꯇꯩ ꯂꯝꯕꯤ ꯂꯩꯇꯦ꯫ ꯏꯅꯤꯡꯊꯧ ꯃꯁꯥꯅ ꯈꯪꯅ ꯑꯩꯈꯣꯏꯒꯤ ꯏꯇꯦꯡ ꯇꯧꯕꯤꯔꯛꯂꯕꯗꯤ ꯐꯔꯦ꯫ ꯊꯋꯥꯏ ꯑꯁꯦ ꯊꯥꯔꯕꯁꯨ ꯊꯥꯒꯅꯤ꯫ ꯏꯅꯤꯡꯊꯧꯒꯤ ꯃꯇꯦꯡꯗꯤ ꯑꯃꯨꯛ ꯍꯟꯅ ꯅꯤꯈ꯭ꯔꯔꯣꯏ꯫ ꯂꯥꯟꯃꯤ ꯁꯥ, ꯂꯥꯟꯒꯤ ꯂꯥꯟꯕꯟ ꯁꯦꯝꯒꯠꯅꯕ ꯇꯧꯔꯁꯤ꯫ ꯐꯒꯅꯤ, ꯑꯉꯝꯕ꯫ ꯏꯄꯨ, ꯏꯄꯨ ꯂꯥꯛꯄ ꯌꯥꯝꯅ ꯐꯔꯦ꯫ ꯂꯥꯟꯒꯤ ꯋꯥ ꯈꯟꯅꯅꯅꯕ ꯏꯄꯨꯕꯨ ꯅꯤꯡꯁꯤꯡꯂꯝꯂꯤꯕꯅꯤ꯫ ꯏꯅꯤꯡꯊꯧ, ꯅꯅꯥꯏ ꯅꯄꯨꯅ ꯏꯅꯤꯡꯊꯧꯒꯤ ꯃꯐꯝꯗ ꯍꯪꯒꯠꯅꯤꯡꯕ ꯋꯥꯐꯝꯗꯤ ꯍꯧꯖꯤꯛ ꯍꯧꯖꯤꯛꯃꯛꯇꯤ ꯂꯥꯟ ꯍꯧꯕꯒꯤ ꯑꯐꯕ ꯃꯇꯝ ꯄꯨꯡꯐꯝ ꯍꯥꯏꯕꯗꯨ ꯑꯣꯏꯗꯦ꯫ ꯍꯌꯦꯡ ꯊꯥꯁꯤ ꯑꯣꯏꯔꯛꯂꯕ ꯃꯇꯝꯗ ꯂꯥꯟꯒꯤ ꯁꯦꯝ ꯁꯥꯕꯅ ꯑꯐꯕ ꯑꯣꯏꯒꯅꯤ, ꯏꯅꯤꯡꯊꯧ꯫ ꯏꯄꯨ, ꯑꯩꯗꯤ ꯂꯥꯟꯒꯤ ꯁꯦꯝ ꯁꯥꯕ ꯂꯣꯏꯔꯕꯅꯤ꯫ ꯃꯇꯝ ꯈꯖꯤꯛ ꯉꯥꯏꯕ ꯇꯥꯔꯤ, ꯏꯅꯤꯡꯊꯧ꯫ ꯍꯧꯖꯤꯛꯇꯤ ꯊꯥ ꯄꯥꯡꯈꯠꯂꯛꯄ ꯃꯇꯝ ꯑꯣꯏꯕꯅ ꯀꯩ ꯑꯩꯈꯣꯏꯒꯤ ꯄꯥꯡꯒꯜ ꯍꯟꯊꯕ ꯃꯇꯝꯅꯤ꯫ ꯍꯌꯦꯡ ꯊꯥ ꯁꯤꯔꯛꯂꯕ ꯃꯇꯝꯗ ꯑꯩꯈꯣꯏꯒꯤ ꯄꯥꯡꯒꯜ ꯍꯥꯞꯀꯗꯧꯔꯤꯕꯅꯤ, ꯏꯅꯤꯡꯊꯧ꯫ ꯐꯔꯦ ꯏꯄꯨ, ꯏꯄꯨꯅ ꯍꯥꯏꯕꯗꯨ ꯇꯧꯔꯁꯤ꯫ ꯃꯇꯝ ꯈꯔ ꯉꯥꯏꯔꯁꯤ꯫ ꯏꯅꯤꯡꯊꯧꯒꯤ ꯂꯥꯟꯃꯤ ꯃꯌꯥꯝ ꯑꯃ ꯈꯨꯟꯒꯤ ꯆꯪꯐꯝ ꯑꯁꯤꯗ ꯂꯥꯝꯕꯟ ꯁꯥꯗꯨꯅ ꯂꯩꯔꯦ꯫ ꯂꯥꯟꯃꯤꯁꯤꯡ ꯑꯁꯤ ꯂꯩꯔꯤꯉꯩꯗ ꯑꯩꯈꯣꯏ ꯆꯪꯁꯤꯟꯕꯗꯤ ꯌꯥꯔꯣꯏ, ꯏꯇꯥꯎ꯫ ꯑꯗꯨꯗꯤ ꯏꯇꯥꯎ, ꯑꯩꯈꯣꯏ ꯀꯩꯗꯧꯒꯅꯤ? ꯏꯃꯥ ꯂꯩꯃꯔꯦꯝꯕꯤꯅ ꯍꯥꯏꯔꯛꯄꯗꯗꯤ ꯉꯥꯃꯤꯒꯤ ꯏꯃꯨꯡꯗ ꯆꯪꯁꯤꯜꯂꯒ ꯉꯥꯃꯤ ꯅꯨꯄꯤ ꯑꯃꯗꯤ ꯑꯉꯥꯡ ꯃꯆꯥ ꯄꯥꯟꯊꯣꯏꯕꯒ ꯎꯅꯧ ꯍꯥꯏꯅ ꯍꯥꯏꯔꯛꯄꯅꯤ꯫ ꯏꯇꯥꯎ, ꯐꯤꯕꯝ ꯑꯁꯤꯗꯗꯤ ꯆꯪꯕ ꯌꯥꯔꯔꯣꯏ꯫ ꯑꯗꯨꯅ ꯉꯥꯏꯍꯥꯛ ꯑꯆꯤꯡꯕ ꯇꯥꯟꯖꯥ ꯌꯦꯡꯈꯤꯁꯤ꯫ ꯈꯨꯟꯗꯒꯤ ꯅꯥꯏꯇꯣꯝ ꯊꯣꯔꯛꯄ ꯀꯅꯥꯒꯨꯝꯕ ꯑꯃꯒꯤ ꯃꯇꯦꯡ ꯂꯧꯔꯁꯤ꯫ ꯂꯥꯟꯃꯤꯁꯥ, ꯑꯩ ꯆꯦꯡ ꯈꯖꯤꯛꯇ ꯂꯧꯔꯨꯈꯤꯒꯦ꯫ ꯀꯨꯏꯔꯣꯏ, ꯌꯥꯝꯅ ꯊꯨꯅ ꯂꯥꯛꯅꯕ ꯍꯣꯠꯅꯒꯦ꯫ ꯃꯇꯝꯁꯦ ꯌꯥꯝꯅ ꯐꯠꯇ꯭ꯔꯕꯅꯤ꯫ ꯀꯩꯖꯥꯎꯁꯤꯡꯅ ꯑꯩꯈꯣꯏꯗ ꯃꯤꯀꯨꯞ ꯑꯃꯗ ꯍꯦꯛꯇ ꯂꯥꯟꯗꯥꯔꯛꯄ ꯌꯥꯔꯤꯕꯅꯤ꯫ ꯈꯨꯟꯖꯥ ꯅꯈꯣꯏꯁꯨ ꯈꯔ ꯆꯦꯛꯁꯤꯟꯕꯗꯤ ꯐꯩꯀꯣ꯫ ꯏꯇꯥꯎ, ꯑꯁꯤꯗ ꯅꯨꯄꯤ ꯑꯃꯗꯤ ꯂꯥꯛꯂꯦ꯫ ꯅꯨꯄꯤ ꯑꯁꯤꯗ ꯑꯣꯏꯅ ꯍꯪꯂꯁꯤ꯫ ꯍꯣ ꯏꯆꯟ ꯅꯨꯄꯤ, ꯋꯥ ꯑꯃꯠꯇ ꯍꯪꯒꯦ꯫ ꯏꯃꯥ! ꯏꯁ! ꯅꯣꯏꯗꯤ ꯀꯅꯥ ꯀꯅꯥꯅꯣ? ꯅꯣꯏꯗꯤ ꯑꯃꯨꯛꯇꯁꯨ ꯎꯈꯤꯗ꯭ꯔꯤ꯫ ꯑꯩ ꯀꯩꯃꯤꯅꯤ, ꯑꯗꯨꯒ ꯑꯩꯒꯤ ꯏꯇꯥꯎ ꯑꯁꯤꯅ ꯁꯒꯣꯜꯃꯤ꯫ ꯅꯈꯣꯏꯒꯤ ꯈꯨꯟ ꯑꯁꯤꯗ ꯀꯩꯖꯥꯎ ꯃꯌꯥꯝꯅ ꯂꯥꯟꯗꯥꯔꯛꯀꯗꯧꯔꯦ꯫ ꯑꯩꯈꯣꯏ ꯅꯈꯣꯏ ꯈꯨꯟ ꯑꯁꯤꯒꯤ ꯃꯇꯦꯡ ꯇꯧꯕ ꯂꯥꯛꯄꯅꯤ꯫ ꯍꯥ? ꯀꯔꯤ ꯍꯥꯏꯕ? ꯅꯪꯕꯨ ꯀꯩꯃꯤꯅꯤ ꯍꯥꯏꯕ? ꯏꯁ! ꯏꯕꯨꯡ ꯀꯩꯃꯤ, ꯄꯥꯟꯊꯣꯏꯕꯅ ꯅꯪꯕꯨ ꯀꯌꯥꯒꯤ ꯃꯇꯤꯛ ꯅꯨꯡꯁꯤꯅ ꯁꯣꯟꯖꯕ꯫ ꯉꯥꯏꯈꯣ, ꯀꯩꯃꯤꯗꯤ ꯁꯤꯈ꯭ꯔꯦ ꯍꯥꯏꯕꯗꯥꯏꯅꯦ? ꯅꯃꯥꯡꯗ ꯂꯦꯞꯂꯤꯕ ꯃꯍꯥꯛ ꯑꯁꯦ ꯀꯩꯃꯤ ꯃꯁꯥꯃꯛꯅꯤ꯫ ꯀꯩꯃꯤꯗꯤ ꯁꯤꯕ ꯅꯥꯏꯗꯕ ꯂꯥꯟꯃꯤꯅꯤ꯫ ꯐꯔꯦ ꯏꯆꯟꯅꯨꯄꯤ, ꯅꯪ ꯉꯥꯃꯤ ꯏꯃꯨꯡ ꯃꯅꯨꯡꯒ ꯑꯃꯨꯛꯇ ꯎꯅꯕꯤꯌꯨ, ꯑꯗꯨꯒ ꯀꯩꯃꯤ ꯂꯥꯛꯂꯦ ꯍꯥꯏꯅ ꯑꯃꯨꯛꯇ ꯇꯝꯕꯤꯔꯨꯆꯣ꯫ ꯑꯩꯅ ꯍꯥꯏꯔꯤꯁꯤ ꯆꯨꯝꯂꯕꯅꯤ꯫ ꯀꯩꯃꯤꯒ ꯁꯒꯣꯜꯃꯤꯒꯅ ꯅꯈꯣꯏ ꯅꯃꯥ ꯅꯆꯥꯕꯨ ꯎꯅꯕ ꯂꯥꯛꯍꯧꯔꯕꯅꯤ꯫ ꯏꯅꯦ, ꯑꯩꯈꯣꯏ ꯏꯄꯟ ꯀꯩꯃꯤꯅ ꯑꯩꯕꯨ ꯎꯅꯕ ꯂꯥꯛꯑꯦ ꯍꯥꯏꯕ꯫ ꯏꯅꯦ, ꯏꯄꯟ ꯀꯩꯃꯤ ꯀꯗꯥꯏꯗ ꯂꯩꯍꯧꯒꯦ? ꯈꯨꯟꯒꯤ ꯃꯄꯥꯟꯗ ꯅꯃꯥ ꯅꯆꯥꯕꯨ ꯉꯥꯏꯍꯧꯕꯅꯤ꯫ ꯑꯗꯣ ꯅꯃꯥ ꯅꯆꯥꯗꯤ ꯍꯧꯖꯤꯛ ꯊꯣꯛꯄ ꯌꯥꯔꯣꯏ꯫ ꯍꯣꯔꯦꯟ ꯅꯨꯃꯤꯠ ꯇꯥꯔꯒ ꯂꯣꯟꯅ ꯊꯣꯛꯂꯒꯅꯦ, ꯀꯩꯃꯤꯕꯨ ꯈꯨꯟ ꯃꯅꯨꯡꯁꯤꯗ ꯄꯨꯁꯤꯜꯂꯛꯅꯕ ꯍꯣꯠꯅꯔꯁꯤ꯫ ꯑꯗꯨ ꯏꯅꯦ, ꯏꯄꯟ ꯀꯩꯃꯤꯗꯤ ꯁꯤꯈ꯭ꯔꯗꯥꯏꯅꯦ? ꯍꯧꯖꯤꯛ ꯂꯥꯛꯍꯧꯔꯤꯗꯣ ꯏꯄꯟ ꯀꯩꯃꯤꯒ ꯃꯁꯛ ꯃꯥꯟꯅꯕꯗꯣ ꯑꯣꯏꯖꯥꯠꯂꯣ? ꯄꯥꯟꯊꯣꯏꯕ, ꯍꯧꯖꯤꯛ ꯂꯥꯛꯍꯧꯔꯤꯕꯗꯣ ꯅꯪꯒꯤ ꯏꯄꯟ ꯀꯩꯃꯤꯅꯤ꯫ ꯃꯥꯅ ꯅꯪꯕꯨ ꯍꯪꯍꯧꯕꯅꯤ꯫ ꯏꯅꯤꯡꯊꯧ, ꯊꯥ ꯁꯤꯊꯕ ꯍꯧꯔꯛꯂꯦ꯫ ꯍꯧꯖꯤꯛ ꯂꯥꯟꯒꯤ ꯁꯦꯝ ꯁꯥꯕ ꯃꯇꯝ ꯑꯣꯏꯔꯦ꯫ ꯂꯥꯟ ꯆꯠꯅꯅꯕ ꯁꯦꯝ ꯁꯥꯕꯤꯔꯣ꯫ ꯐꯔꯦ ꯏꯄꯨ, ꯑꯩ ꯂꯥꯟ ꯆꯠꯅꯕ ꯁꯦꯝ ꯁꯥꯔꯒꯦ꯫ ꯇꯝꯄꯥꯛ ꯂꯝꯗꯝ ꯑꯁꯤꯗ ꯂꯥꯟꯗꯥꯗꯨꯅ ꯄꯨꯝꯅꯃꯛ ꯇꯥꯡꯒꯣꯏ ꯑꯣꯜꯍꯜꯂꯒꯦ꯫ ꯊꯋꯥꯏ ꯄꯥꯟꯕ ꯑꯃꯠꯇ ꯂꯦꯝꯅ ꯊꯥꯈ꯭ꯔꯔꯣꯏ꯫ ꯂꯣꯏꯅꯃꯛ ꯇꯨꯝꯅꯕ ꯍꯥꯠꯂꯒꯦ꯫ ꯏꯄꯥ ꯅꯤꯡꯊꯧ, ꯃꯇꯝ ꯃꯥꯡꯍꯟꯕ ꯀꯥꯟꯅꯗꯦ꯫ ꯂꯥꯟ ꯆꯠꯅꯕ ꯁꯦꯝ ꯁꯥꯔꯁꯤ꯫ ꯑꯗꯨꯅꯤꯗꯅ ꯏꯆꯥꯁꯤꯗꯤ꯫ ꯂꯥꯟꯃꯤꯁꯥ, ꯇꯝꯄꯥꯛ ꯂꯝꯗꯝꯗ ꯂꯥꯟꯗꯥꯅꯕ ꯁꯦꯝ ꯁꯥꯔꯁꯤ꯫ ꯏꯕꯦꯝꯃ, ꯏꯆꯦ ꯋꯥ ꯍꯥꯏꯒꯦ꯫ ꯍꯧꯖꯤꯛꯇꯤ ꯅꯨꯃꯤꯠꯁꯨ ꯇꯥꯁꯤꯜꯂꯛꯂꯕꯅꯤꯅ ꯅꯃꯥ ꯅꯆꯥꯒ ꯄꯨꯟꯅ ꯊꯣꯛꯂꯁꯤ꯫ ꯑꯗꯨꯒ ꯏꯕꯨꯡ ꯀꯩꯃꯤ ꯂꯧꯔꯨꯔꯁꯤ꯫ ꯏꯆꯦ, ꯏꯕꯨꯡ ꯀꯩꯃꯤꯕꯨ ꯌꯨꯝ ꯑꯁꯤꯗ ꯀꯔꯝꯅ ꯄꯨꯁꯤꯜꯂꯛꯀꯗꯧꯔꯤꯕꯅꯣ? ꯅꯪ ꯃꯗꯨꯒꯤꯗꯃꯛ ꯋꯥꯔꯨꯔꯅꯨ꯫ ꯏꯆꯦꯅ ꯂꯣꯏꯅ ꯐꯅꯕ ꯁꯤꯟꯒꯦ꯫ ꯂꯥꯛꯑꯣ ꯆꯠꯁꯤ꯫ ꯀꯔꯤꯅꯣ ꯇꯧꯔꯛꯂꯤꯁꯤꯅ? ꯑꯃꯝꯕꯁꯤꯗ ꯃꯩꯁꯨ ꯑꯃꯠꯇ ꯌꯥꯎꯗꯦ꯫ ꯑꯉꯥꯡꯗꯨꯒ ꯀꯗꯥꯏꯗ ꯑꯃꯨꯛ ꯆꯠꯇꯣꯔꯤꯕꯅꯣ, ꯍꯥ? ꯂꯥꯟꯃꯤꯁꯥ, ꯑꯉꯥꯡ ꯑꯄꯤꯛꯄꯁꯦ ꯀꯔꯤ ꯇꯧꯔꯕꯅꯣ ꯈꯪꯗꯦ꯫ ꯆꯣꯏꯔꯣꯟ ꯐꯥꯔꯣꯟꯗ ꯂꯣꯟꯗꯨꯅ ꯂꯩꯔꯦ꯫ ꯅꯤꯡꯊꯤꯅ ꯂꯥꯌꯦꯡꯕ ꯍꯩꯕ ꯈꯨꯟꯁꯤꯒꯤ ꯑꯣꯏꯕ ꯃꯥꯏꯕꯁꯨ ꯑꯃꯠꯇ ꯂꯩꯇꯦ꯫ ꯏꯃꯥ ꯃꯥꯏꯕꯤꯗꯤ ꯂꯥꯌꯦꯡꯕꯒꯤ ꯃꯍꯨꯠꯇ ꯂꯥꯟ ꯌꯥꯎꯗꯨꯅ ꯂꯩꯔꯦ꯫ ꯑꯗꯨꯅꯅꯦ, ꯊꯪꯅꯕ ꯈꯨꯟꯁꯤꯗ ꯃꯥꯏꯕ ꯑꯐꯕꯒ ꯂꯩꯕ꯭ꯔꯥ ꯍꯥꯏꯗꯨꯅ ꯑꯃꯨꯛꯇ ꯌꯦꯡꯂꯨꯒꯦ꯫ ꯄꯦꯜꯂꯦꯍꯦ! ꯑꯉꯝꯕꯅ ꯃꯔꯣꯜ ꯑꯃ ꯈꯨꯟꯁꯤꯗꯒꯤ ꯀꯅꯥꯝꯇ ꯊꯣꯛꯍꯟꯒꯅꯨ ꯍꯥꯏ꯫ ꯐꯔꯦ, ꯑꯅꯥ ꯑꯌꯦꯛ ꯌꯥꯎꯔꯕꯅꯤꯅ ꯀꯝꯗꯧꯅꯤ? ꯆꯠꯂꯣ, ꯆꯠꯂꯣ꯫ ꯊꯨꯅ ꯑꯃꯨꯛ ꯍꯜꯂꯛꯑꯣ꯫ ꯍꯣꯏ, ꯍꯣꯏ꯫ ꯏꯇꯥꯎ ꯁꯒꯣꯜꯃꯤ, ꯅꯨꯃꯤꯗꯥꯡꯁꯨ ꯑꯣꯏꯔꯦ꯫ ꯄꯥꯟꯊꯣꯏꯕ ꯃꯃꯥ ꯃꯆꯥꯗꯣ ꯑꯩꯈꯣꯏ ꯎꯅꯕ ꯊꯣꯛꯂꯛꯄ ꯌꯥꯗ꯭ꯔꯕ ꯖꯥꯠꯂꯥ? ꯃꯈꯣꯏ ꯃꯃꯥ ꯃꯆꯥꯗꯣ ꯀꯔꯤꯒꯨꯝꯕ ꯂꯥꯟꯃꯤꯁꯤꯡꯅ ꯊꯤꯡꯗꯨꯅ ꯊꯣꯛꯂꯛꯄ ꯌꯥꯗ꯭ꯔꯕꯗꯤ ꯀꯝꯗꯧꯅꯤ? ꯏꯇꯥꯎ, ꯉꯥꯏꯍꯥꯛ ꯌꯦꯡꯈꯤꯁꯤ꯫ ꯌꯥꯝꯅ ꯊꯦꯡꯕ ꯍꯥꯏꯕꯗꯨ ꯑꯣꯏꯗ꯭ꯔꯤ꯫ ꯏꯇꯥꯎꯕꯨ ꯈꯨꯜ ꯑꯁꯤꯗ ꯊꯤꯟꯖꯤꯜꯂꯝꯂꯒ ꯑꯩ ꯏꯃꯥ ꯂꯥꯏꯔꯦꯝꯕꯤꯒꯤ ꯃꯅꯥꯛꯇ ꯆꯠꯇꯨꯅ ꯏꯃꯥ ꯂꯥꯏꯔꯦꯝꯕꯤꯅ ꯃꯈꯥ ꯇꯥꯅ ꯁꯤꯟꯅꯔꯛꯄ ꯏꯊꯧꯗꯥꯡꯁꯤꯡ ꯄꯥꯡꯊꯣꯛꯂꯨꯒꯗꯧꯔꯤꯕꯅꯤ꯫ ꯑꯦ, ꯏꯇꯥꯎ, ꯑꯥꯗ ꯂꯥꯛꯂꯤꯁꯦ ꯄꯥꯟꯊꯣꯏꯕ ꯃꯃꯥ ꯃꯆꯥ ꯅꯠꯇ꯭ꯔꯅꯦ? ꯃꯥꯅꯤ, ꯏꯇꯥꯎ꯫ ꯏꯅꯦ, ꯑꯩꯈꯣꯏ ꯏꯄꯟ ꯀꯩꯃꯤꯗꯤ ꯀꯗꯥꯏꯗ ꯂꯩꯔꯤꯕ? ꯇꯨ, ꯇꯨ, ꯑꯥꯗ ꯏꯄꯟ ꯀꯩꯃꯤ ꯂꯩꯔꯦ꯫ ꯄꯥꯟꯊꯣꯏꯕ, ꯏꯄꯟ ꯀꯩꯃꯤ ꯂꯥꯛꯂꯦꯅꯦ꯫ ꯂꯥꯛꯑꯣ, ꯂꯥꯛꯑꯣ꯫ ꯏꯄꯟ ꯅꯪꯕꯨ ꯀꯣꯟꯒꯦ ꯂꯥꯛꯑꯣ꯫ ꯏꯄꯟ ꯀꯩꯃꯤ! ꯏꯕꯨꯡ ꯀꯩꯃꯤ꯫ ꯏꯄꯟ ꯀꯩꯃꯤ ꯂꯥꯛꯑꯦ꯫ ꯏꯄꯟ ꯀꯩꯃꯤ, ꯅꯪ ꯑꯃꯨꯛ ꯑꯩꯈꯣꯏꯕꯨ ꯊꯥꯗꯣꯛꯇꯨꯅ ꯆꯠꯈꯤꯅꯨꯀꯣ꯫ ꯄꯥꯟꯊꯣꯏꯕ, ꯅꯪꯕꯨ ꯊꯥꯗꯣꯛꯂꯒ ꯏꯄꯟ ꯀꯩꯃꯤꯅ ꯑꯃꯨꯛ ꯍꯟꯅ ꯆꯠꯂꯔꯣꯏ꯫ ꯃꯁꯤ ꯏꯄꯟ ꯀꯩꯃꯤꯒꯤ ꯋꯥꯁꯛꯅꯤ꯫ ꯏꯕꯨꯡ ꯀꯩꯃꯤ, ꯄꯥꯟꯊꯣꯏꯕꯒꯤ ꯃꯄꯥꯁꯨ ꯀꯩꯖꯥꯎꯁꯤꯡ ꯑꯗꯨꯅ ꯇꯝꯊꯤꯅ ꯍꯥꯠꯇꯣꯛꯄꯤꯈ꯭ꯔꯦ꯫ ꯑꯗꯨꯒ ꯏꯆꯥ ꯏꯁꯤꯡ ꯆꯥꯎꯕꯅ ꯃꯐꯝ ꯈꯪꯗꯅ ꯃꯥꯡꯈ꯭ꯔꯦ꯫ ꯃꯐꯝ ꯑꯁꯤꯗ ꯂꯥꯛꯂꯒ ꯈꯔ ꯁꯥꯐꯔꯅꯤ ꯈꯟꯖꯔꯨꯕꯅꯤ, ꯑꯗꯨꯕꯨ ꯃꯗꯨꯒꯤ ꯇꯥꯏꯑꯣꯟꯅꯕ ꯑꯣꯏꯅ ꯊꯣꯛꯂꯔꯦ꯫ ꯃꯐꯝꯁꯤꯗꯁꯨ ꯀꯩꯖꯥꯎꯁꯤꯡꯅ ꯂꯥꯟꯗꯥꯔꯛꯀꯗꯧꯔꯤꯕ ꯃꯥꯜꯂꯦ꯫ ꯏꯆꯟ, ꯍꯧꯖꯤꯛꯇꯤ ꯅꯕꯨꯡ ꯀꯩꯃꯤ ꯂꯥꯛꯂꯦ꯫ ꯅꯃꯥ ꯅꯆꯥ ꯋꯥꯔꯨꯔꯅꯨ꯫ ꯀꯩꯃꯤ ꯑꯩ ꯍꯤꯡꯂꯤꯉꯩꯗ ꯅꯃꯥ ꯅꯆꯥꯒꯤ ꯃꯇꯨ ꯅꯥꯝꯃ ꯇꯦꯛꯍꯜꯂꯣꯏ꯫ ꯑꯦ, ꯃꯥꯗꯤ ꯀꯅꯥꯅꯣ? ꯀꯔꯤꯒꯤꯅꯣ ꯃꯀꯣꯛꯇ ꯐꯤ ꯑꯃꯨꯕꯅ ꯀꯨꯞꯁꯜꯂꯒ ꯄꯨꯔꯛꯂꯤꯁꯤꯅ? ꯂꯥꯟꯃꯤꯁꯥ, ꯑꯩ ꯅꯈꯣꯏꯗ ꯋꯥꯔꯤ ꯄꯨꯝꯕ ꯑꯃꯠꯇ ꯆꯤꯠꯊꯗꯅ ꯁꯤꯠ ꯅꯥꯟꯅ ꯇꯝꯂꯒꯦ ꯇꯥꯔꯣ꯫ ꯑꯩꯈꯣꯏ ꯑꯉꯥꯡꯁꯦ ꯃꯥꯏꯕꯒꯤ ꯌꯨꯝꯗ ꯆꯠꯂꯨꯔꯕꯅꯤ꯫ ꯃꯗꯨꯗ ꯑꯣꯖꯥ ꯃꯥꯏꯕꯅ ꯍꯥꯏꯕꯗ, ꯑꯩꯈꯣꯏ ꯑꯉꯥꯡꯗ ꯆꯪꯂꯤꯕ ꯂꯥꯏ ꯐꯠꯇꯕꯁꯦ ꯃꯥꯅ ꯂꯥꯏꯔꯣꯟ ꯇꯤꯔꯣꯟ ꯁꯣꯟꯗꯨꯅꯁꯨ ꯀꯥꯟꯅꯔꯣꯏ꯫ ꯃꯗꯨꯒꯤ ꯃꯍꯨꯠꯇ ꯑꯉꯥꯡꯗ ꯂꯥꯏ ꯇꯣꯡꯈꯤꯕ ꯃꯐꯝꯗꯨꯗ ꯂꯥꯛꯇꯨꯅ ꯐꯠꯇꯕ ꯂꯥꯏꯗꯨꯒꯤ ꯃꯆꯤꯟꯖꯥꯛ ꯊꯥꯒꯦ ꯍꯥꯏꯗꯨꯅ ꯃꯥꯏꯕꯁꯦ ꯑꯩꯈꯣꯏꯒꯤ ꯌꯨꯝꯗ ꯂꯥꯛꯄꯅꯤꯅꯦ꯫ ꯁꯤꯗ ꯃꯀꯣꯛꯇ ꯐꯤ ꯀꯨꯞꯂꯒ ꯂꯥꯛꯂꯤꯁꯦ ꯑꯣꯖꯥ ꯃꯥꯏꯕꯅꯤꯅꯦ ꯅꯣꯏꯕꯣ꯫ ꯍꯦꯔꯥ, ꯅꯣꯏꯁꯨ ꯑꯣꯏꯗꯕ ꯉꯥꯡꯕ ꯃꯥꯜꯂꯤꯗ꯫ ꯅꯣꯏ ꯑꯉꯥꯡꯁꯤ ꯀꯩꯁꯨ ꯇꯧꯗꯕ ꯃꯥꯜꯂꯤ꯫ ꯂꯥꯏ ꯆꯪꯉꯦ ꯍꯥꯏꯁꯤꯟꯅꯔꯤꯔꯣ? ꯃꯃꯥ, ꯃꯃꯥ꯫ ꯃꯃꯥ, ꯃꯃꯥ꯫ ꯃꯃꯥ, ꯃꯃꯥ꯫ ꯏꯌꯥ, ꯂꯥꯟꯃꯤꯁꯥ, ꯑꯉꯥꯡ ꯑꯁꯦ ꯂꯥꯏ ꯐꯠꯇꯕ ꯆꯪꯉꯦ ꯍꯥꯏꯕꯁꯦ ꯅꯈꯣꯏ ꯊꯥꯖꯗꯕ꯭ꯔꯥ? ꯑꯩꯁꯦ ꯆꯤꯡꯗꯒꯤ ꯂꯥꯛꯂꯒ ꯂꯩꯕ ꯑꯐꯥꯎꯕ ꯃꯥꯏꯕꯅꯤꯅꯦ꯫ ꯅꯈꯣꯏ ꯑꯩꯕꯨ ꯀꯤꯗꯕ꯭ꯔꯥ? ꯅꯈꯣꯏꯗ ꯂꯥꯏ ꯐꯠꯇꯕ ꯊꯥꯖꯤꯟꯗꯨꯅ ꯂꯣꯏꯅ ꯉꯥꯎꯍꯜꯂꯣ ꯍꯥꯏꯕ꯭ꯔꯥ? ꯍꯥ? ꯃꯗꯨꯗꯗꯤ ꯇꯧꯕꯤꯅꯨ, ꯑꯣꯖꯥ ꯃꯥꯏꯕ꯫ ꯑꯩꯈꯣꯏ ꯈꯪꯖꯗꯗꯨꯅ ꯇꯧꯈꯤꯕꯅꯦ꯫ ꯑꯩꯈꯣꯏꯕꯨ ꯑꯃꯨꯛꯇ ꯉꯥꯛꯄꯤꯌꯨ꯫ ꯅꯈꯣꯏ ꯑꯩꯕꯨ ꯁꯥꯎꯍꯟꯒꯅꯨꯀꯣ꯫ ꯅꯈꯣꯏꯒꯤ ꯑꯐꯕ ꯑꯣꯏꯔꯣꯏꯍꯦ꯫ ꯏꯕꯦꯝꯃ, ꯆꯠꯁꯤ꯫ ꯑꯉꯥꯡꯗ ꯂꯥꯏ ꯐꯠꯇꯕ ꯆꯪꯂꯛꯄ ꯃꯐꯝꯗꯣ ꯑꯩꯉꯣꯟꯗ ꯇꯥꯛꯎ꯫ ꯑꯩ ꯂꯥꯏ ꯐꯠꯇꯕꯗꯨ ꯍꯥꯠꯇꯣꯛꯀꯦꯍꯦ꯫ ꯏꯆꯟꯅꯨꯄꯤ, ꯍꯧꯖꯤꯛ ꯃꯇꯝ ꯂꯩꯇ꯭ꯔꯦ꯫ ꯀꯩꯖꯥꯎꯁꯤꯡꯅ ꯀꯔꯤꯒꯨꯝꯕ ꯂꯥꯟꯗꯥꯕꯅ ꯍꯜꯂꯛꯂꯕꯗꯤ ꯃꯔꯥꯜ ꯂꯩꯖꯗ꯭ꯔꯕ ꯈꯨꯟꯖꯥ ꯀꯌꯥ ꯑꯃ ꯊꯋꯥꯏ ꯃꯥꯡꯕ ꯇꯥꯔꯦ꯫ ꯅꯤꯡꯊꯧꯒꯤ ꯂꯥꯟꯃꯤꯁꯤꯡ ꯑꯁꯦ ꯂꯩꯔꯝꯗꯕꯅ ꯍꯦꯟꯅ ꯐꯕꯅꯤ꯫ ꯃꯈꯣꯏꯅ ꯑꯩꯒꯤ ꯂꯥꯂꯣꯡ ꯁꯦꯝꯕꯗ ꯑꯌꯦꯠꯄ ꯌꯥꯝꯅ ꯄꯤꯒꯗꯧꯔꯦ꯫ ꯑꯗꯨꯗꯤ ꯏꯕꯨꯡ ꯀꯩꯃꯤ, ꯍꯧꯖꯤꯛ ꯏꯕꯨꯡꯅ ꯇꯧꯒꯗꯧꯔꯤꯕ ꯑꯁꯤ ꯀꯔꯤꯅꯣ? ꯂꯥꯟꯃꯤꯁꯤꯡ ꯑꯁꯤꯅ ꯑꯩꯒꯤ ꯊꯕꯛꯇ ꯑꯌꯦꯠꯄ ꯄꯤꯔꯛꯇꯅꯕ ꯑꯩꯒꯤ ꯂꯝꯕꯤ ꯑꯣꯏꯅꯕ ꯁꯨꯔꯨꯡ ꯑꯃ ꯇꯧꯔꯒꯦ꯫ ꯑꯗꯨꯒ ꯁꯨꯔꯨꯡ ꯑꯁꯤꯒꯤ ꯃꯅꯨꯡꯗ ꯈꯨꯟꯖꯥꯁꯤꯡꯅꯁꯨ ꯂꯣꯠꯄ ꯌꯥꯅꯕ ꯃꯐꯝ ꯑꯃ ꯁꯤꯜꯂꯒꯦ꯫ ꯃꯇꯝ ꯂꯩꯇ꯭ꯔꯦ, ꯏꯆꯟꯅꯨꯄꯤ, ꯑꯩ ꯁꯨꯔꯨꯡ ꯇꯧꯕ ꯍꯧꯔꯒꯦ꯫ ꯏꯄꯟ ꯀꯩꯃꯤ, ꯑꯩꯈꯣꯏ ꯃꯌꯥꯝ ꯁꯨꯔꯨꯡꯗ ꯂꯣꯠꯇꯣꯏꯔꯣ? ꯆꯥꯛꯁꯨ ꯁꯨꯔꯨꯡ ꯃꯅꯨꯡꯗ ꯑꯗꯨꯝ ꯆꯥꯗꯣꯏꯔꯣ? ꯄꯥꯟꯊꯣꯏꯕ, ꯆꯥꯛꯁꯨ ꯁꯨꯔꯨꯡ ꯃꯅꯨꯡꯗ ꯆꯥꯔꯗꯣꯏꯅꯤ꯫ ꯐꯔꯦ, ꯑꯩ ꯁꯨꯔꯨꯡ ꯇꯧꯔꯒꯦꯀꯣ꯫ ꯍꯦ ꯏꯃꯥ ꯂꯩꯃꯔꯦꯝꯕꯤ, ꯅꯆꯥꯒꯤ ꯏꯊꯧꯗꯥꯡꯗꯤ ꯄꯥꯡꯊꯣꯛꯆꯔꯝꯂꯦ꯫ ꯀꯩꯃꯤꯕꯨ ꯇꯝꯄꯥꯛ ꯂꯝꯗ ꯄꯨꯔꯒ ꯉꯥꯃꯤꯒꯤ ꯏꯃꯨꯡ ꯃꯅꯨꯡꯒ ꯎꯅꯅꯕ ꯁꯤꯟꯖꯔꯝꯂꯦ꯫ ꯏꯃꯥ ꯄꯦꯜꯂꯦ꯫ ꯅꯪꯅ ꯄꯥꯡꯊꯣꯛꯂꯤꯕ ꯅꯊꯧ ꯑꯁꯦ ꯃꯥꯂꯦꯝ ꯑꯁꯤꯗ ꯂꯩꯔꯤꯕ ꯊꯋꯥꯏ ꯄꯥꯟꯕ ꯄꯨꯝꯅꯃꯛꯀꯤ ꯌꯥꯏꯐꯅꯕꯅꯤ꯫ ꯏꯃꯥ ꯄꯦꯜꯂꯦ꯫ ꯏꯃꯥ ꯏꯕꯦꯝꯃ, ꯃꯈꯥ ꯇꯥꯕ ꯀꯔꯤ ꯀꯔꯝꯕ ꯏꯊꯧꯗꯥꯡ ꯋꯥꯠꯂꯤꯕꯒꯦ? ꯅꯆꯥꯗ ꯍꯥꯏꯕꯤꯔꯣ꯫ ꯏꯃꯥꯅ ꯀꯩꯃꯤꯗ ꯁꯤꯟꯅꯈꯤꯕ ꯂꯥꯏꯑꯣꯏꯔꯕ ꯈꯨꯠꯂꯥꯏ ꯑꯗꯨꯅ ꯀꯩꯖꯥꯎꯁꯤꯡ ꯑꯗꯨꯕꯨ ꯂꯣꯏꯅ ꯃꯥꯏꯊꯤꯕ ꯄꯤꯕ ꯉꯝꯂꯗ꯭ꯔꯥ? ꯏꯃꯥꯒꯤ ꯏꯕꯨꯡꯉꯣ, ꯀꯩꯃꯤꯗ ꯁꯤꯟꯅꯈꯤꯕ ꯈꯨꯠꯂꯥꯏ ꯑꯗꯣ ꯑꯣꯏꯒꯤ ꯂꯝꯗꯥꯡ ꯑꯣꯏꯕꯤ ꯅꯨꯄꯤ ꯀꯥꯡꯂꯨꯞꯇ ꯂꯩꯕ ꯑꯃꯠꯇꯅ ꯁꯤꯖꯤꯟꯅꯕ ꯌꯥꯗꯦ꯫ ꯈꯨꯠꯂꯥꯏ ꯑꯗꯨꯕꯨ ꯁꯦꯟꯅꯔꯤꯕ ꯂꯥꯏꯔꯦꯝꯕꯤ ꯑꯩꯅ ꯐꯥꯎ ꯁꯤꯖꯤꯟꯅꯕ ꯌꯥꯗꯦ꯫ ꯅꯪ ꯃꯗꯨꯒꯤꯗꯃꯛꯇ ꯋꯥꯔꯨꯔꯅꯨ꯫ ꯀꯩꯃꯤ ꯈꯨꯠꯂꯥꯏ ꯑꯗꯨꯒꯤ ꯃꯇꯤꯛ ꯆꯥꯔꯕ ꯂꯥꯟꯃꯤꯅꯤ꯫ ꯍꯧꯖꯤꯛꯇꯤ ꯃꯍꯥꯛꯅ ꯐꯅꯅꯕ ꯂꯣꯏꯅ ꯁꯤꯟꯈ꯭ꯔꯅꯤ꯫ ꯏꯃꯥ ꯏꯕꯦꯝꯃ, ꯀꯩꯃꯤꯒꯤ ꯊꯕꯛ ꯊꯧꯔꯝ ꯈꯨꯗꯤꯡꯃꯛ ꯑꯩꯅ ꯆꯦꯛꯁꯤꯟꯅ ꯁꯦꯟꯅꯖꯒꯦ꯫ ꯀꯔꯤꯒꯨꯝꯕ ꯃꯍꯥꯛꯀꯤ ꯑꯋꯥꯠ ꯑꯄꯥ ꯂꯩꯔꯛꯂꯕꯗꯤ ꯏꯃꯥꯗ ꯈꯪꯍꯟꯖꯔꯛꯀꯦ꯫ ꯍꯦ ꯏꯄꯥ ꯏꯕꯨꯡꯉꯣ, ꯉꯁꯤ ꯅꯆꯥꯅ ꯏꯄꯥꯒꯤ ꯃꯐꯝꯗ ꯅꯤꯖꯔꯤꯕ ꯕꯣꯔ ꯑꯁꯦ ꯑꯩꯒꯤ ꯏꯄꯨꯔꯣꯏꯕꯅ ꯂꯥꯟꯉꯝ ꯐꯤꯔꯥꯜ ꯄꯥꯏꯕꯒꯤ ꯕꯣꯔ ꯅꯤꯖꯕ ꯅꯠꯇꯦ꯫ ꯅꯅꯥꯏꯅ ꯏꯄꯥꯗ ꯅꯤꯖꯔꯤꯕ ꯕꯣꯔ ꯑꯁꯤꯗꯤ ꯊꯋꯥꯏ ꯌꯥꯎꯗ꯭ꯔꯕ ꯑꯩꯒꯤ ꯏꯆꯥ ꯀꯩꯔꯨꯡꯕꯒꯤꯗꯃꯛꯇꯅꯤ꯫ ꯏꯄꯥ ꯏꯕꯨꯡꯉꯣꯅ ꯑꯩꯒꯤ ꯏꯆꯥ ꯀꯩꯔꯨꯡꯕꯒꯤ ꯈꯟꯕꯤꯔꯒ ꯍꯧꯖꯤꯛ ꯑꯩꯅ ꯌꯣꯛꯂꯤꯕ ꯑꯉꯥꯡ ꯑꯁꯤꯕꯨ ꯃꯄꯥꯡꯒꯜ ꯀꯟꯕ, ꯂꯥꯟꯗ ꯃꯊꯧꯅꯥ ꯂꯩꯕ ꯂꯥꯟꯃꯤ ꯑꯃ ꯑꯣꯏꯍꯟꯕꯤꯌꯨ꯫ ꯍꯌꯦꯡ ꯃꯍꯥꯛꯅ ꯃꯄꯥꯡꯒꯜ ꯃꯄꯨꯡ ꯐꯥꯔꯛꯂꯕ ꯃꯇꯝꯗ ꯃꯥꯒꯤ ꯊꯋꯥꯏ ꯑꯗꯨꯅ ꯎꯁꯤꯟ ꯁꯤꯜꯂꯒ ꯑꯩꯒꯤ ꯊꯋꯥꯏ ꯌꯥꯎꯗ꯭ꯔꯕ ꯏꯆꯥ ꯀꯩꯔꯨꯡꯕꯕꯨ ꯑꯃꯨꯛ ꯍꯟꯅ ꯇꯥꯏꯕꯪ ꯑꯁꯤꯗ ꯄꯨꯕꯤꯔꯛꯎꯀꯣ꯫ ꯃꯔꯨꯞ, ꯌꯦꯡꯉꯨ ꯇꯨ, ꯑꯥꯗ ꯄꯥꯏꯔꯛꯂꯤꯕ ꯆꯤꯡꯂꯥꯏꯁꯤꯡ ꯑꯁꯤ ꯀꯩꯃꯤ ꯀꯩꯖꯥꯎꯁꯤꯡ ꯁꯣꯏꯗꯅ ꯑꯣꯏꯔꯝꯒꯅꯤ꯫ ꯃꯔꯨꯞ, ꯑꯩꯗꯤ ꯀꯩꯖꯥꯎꯁꯤꯡ ꯑꯁꯤ ꯃꯈꯣꯡꯅ ꯂꯥꯛꯂꯒ ꯂꯥꯟꯗꯥꯔꯛꯀꯅꯤ ꯈꯜꯂꯨꯕꯅꯤ, ꯑꯗꯨꯕꯨ ꯃꯈꯣꯏꯗꯤ ꯅꯣꯡꯊꯛꯇꯒꯤ ꯑꯣꯏꯅ ꯂꯥꯟꯗꯥꯔꯛꯂꯦꯗꯅ꯫ ꯃꯔꯨꯞ, ꯈꯣꯡꯂꯩ ꯊꯨꯅ ꯆꯠꯇꯨꯅ ꯑꯉꯝꯕꯗ ꯄꯥꯎ ꯑꯁꯤ ꯄꯤꯔꯨꯔꯁꯤ꯫ ꯏꯆꯟ ꯅꯨꯄꯤ, ꯅꯈꯣꯏ ꯁꯨꯔꯨꯡ ꯃꯅꯨꯡ ꯑꯁꯤꯗ ꯂꯣꯠꯅꯕ ꯇꯧꯔꯣ꯫ ꯀꯩꯖꯥꯎꯁꯤꯡꯗꯨ ꯌꯧꯁꯤꯜꯂꯛꯂꯕꯗꯤ ꯅꯈꯣꯏ ꯈꯨꯗꯣꯡ ꯊꯤꯕ ꯅꯪꯕ ꯌꯥꯏ꯫ ꯏꯆꯦ, ꯏꯆꯦꯍꯣꯏꯒꯤ ꯇꯥꯗꯒ ꯑꯉꯥꯡꯒꯁꯨ ꯄꯨꯕꯤꯔꯛꯂꯣ꯫ ꯑꯩꯈꯣꯏ ꯄꯨꯟꯅ ꯁꯨꯔꯨꯡ ꯃꯅꯨꯡ ꯑꯁꯤꯗ ꯂꯣꯠꯅꯕ ꯇꯧꯔꯁꯤ꯫ ꯐꯔꯦ, ꯑꯩ ꯅꯪ ꯇꯥꯗꯒ ꯏꯆꯥꯅꯨꯄꯥꯒ ꯑꯃꯨꯛꯇ ꯂꯧꯔꯨꯈꯤꯒꯦ꯫ ꯀꯩꯖꯥꯎꯁꯥ, ꯅꯔꯤꯜ ꯂꯩꯔꯕꯗꯤ ꯀꯩꯃꯤ ꯑꯩꯒ ꯃꯥꯌꯣꯛꯅꯅꯕ ꯁꯦꯝ ꯁꯥꯔꯣꯍꯦ꯫ ꯏꯌꯥ, ꯀꯩꯃꯤ, ꯅꯪꯗ ꯍꯥꯠꯂꯒꯦ꯫ ꯏꯌꯥ! ꯏꯃꯥ ꯂꯩꯃꯔꯦꯝꯕꯤ, ꯅꯆꯥꯗ ꯈꯨꯠꯂꯥꯏ ꯁꯤꯟꯅꯕꯤꯔꯣ꯫ ꯃꯔꯨꯞ ꯀꯩꯖꯥꯝꯕ, ꯀꯩꯃꯤꯒ ꯃꯥꯌꯣꯛꯅꯔꯨꯔꯅꯨ꯫ ꯊꯋꯥꯏ ꯍꯤꯡꯅꯕ ꯈꯣꯡꯂꯩ ꯊꯨꯅ ꯆꯦꯜꯂꯁꯤ꯫ ꯉꯁꯤꯗꯤ ꯅꯊ꯭ꯋꯥꯏ ꯑꯗꯨ ꯈꯥꯛꯄꯤꯔꯕꯅꯤ꯫ ꯃꯇꯨꯡꯗ ꯃꯐꯝ ꯑꯁꯤꯗ ꯑꯃꯨꯛ ꯍꯟꯅ ꯂꯥꯛꯀꯅꯨ꯫ ꯀꯔꯤꯒꯨꯝꯕ ꯃꯐꯝ ꯑꯁꯤꯗ ꯑꯃꯨꯛ ꯍꯟꯅ ꯂꯥꯛꯄ ꯊꯣꯛꯂꯕꯗꯤ, ꯅꯊ꯭ꯋꯥꯏ ꯑꯗꯨ ꯂꯧꯒꯅꯤ ꯈꯪꯉꯨ꯫ ꯑꯗꯨꯒ ꯅꯈꯣꯏ ꯀꯩꯖꯥꯎꯁꯤꯡꯒꯤ ꯅꯤꯡꯊꯧ ꯑꯣꯏꯔꯤꯕ ꯀꯩꯂꯥꯛꯄꯗ ꯍꯥꯏꯌꯨ, ꯀꯩꯃꯤ ꯑꯩꯅ ꯍꯤꯡꯂꯤꯕ ꯐꯥꯎꯕꯗꯤ ꯈꯨꯟ ꯑꯁꯤꯗ ꯀꯩꯖꯥꯎꯁꯤꯡꯅ ꯂꯥꯟꯗꯥꯅꯕ ꯍꯣꯠꯅꯔꯤꯕꯗꯨ ꯀꯥꯟꯅꯔꯔꯣꯏ꯫ ꯀꯔꯤꯒꯨꯝꯕ ꯂꯝ ꯍꯦꯜꯂꯕꯗꯤ ꯅꯤꯡꯊꯧ ꯃꯥꯁꯨ ꯃꯊ꯭ꯋꯥꯏ ꯂꯧꯒꯅꯤ꯫ ꯆꯠꯂꯨ! ꯑꯩꯅ ꯍꯥꯏꯔꯤꯕꯁꯤ ꯀꯩꯂꯥꯛꯄꯗ ꯇꯝꯂꯨꯆꯣ, ꯆꯠꯂꯨ! ꯃꯔꯨꯞ, ꯅꯪꯒꯤ ꯇꯧꯕꯤꯃꯜ ꯑꯩꯈꯣꯏꯅ ꯁꯤꯡꯉꯝꯂꯔꯣꯏ꯫ ꯉꯁꯤ ꯃꯔꯨꯞ ꯅꯪꯅ ꯃꯐꯝ ꯑꯁꯤꯗ ꯂꯩꯔꯝꯗ꯭ꯔꯕꯗꯤ ꯑꯩꯈꯣꯏꯒꯤ ꯈꯨꯟ ꯑꯁꯦ ꯁꯣꯏꯗꯅ ꯑꯋꯥꯐꯝꯗ ꯇꯥꯔꯝꯒꯅꯤ꯫ ꯃꯔꯨꯞ, ꯉꯥꯃꯤ ꯆꯥꯎꯇꯣꯟꯒꯤ ꯏꯃꯨꯡ ꯃꯅꯨꯡ ꯑꯃꯗꯤ ꯈꯨꯟ ꯑꯁꯤꯕꯨ ꯇꯦꯛꯇ ꯀꯥꯏꯗꯅ ꯊꯝꯕ ꯍꯥꯏꯕꯁꯦ ꯑꯩꯒꯤ ꯏꯊꯧꯅꯤ꯫ ꯀꯩꯃꯤꯅ ꯂꯩꯔꯤꯕ ꯐꯥꯎꯕꯗꯤ ꯈꯨꯟ ꯑꯁꯤꯒꯤ ꯈꯨꯟꯖꯥ ꯑꯃꯠꯇ ꯀꯅꯥꯝꯇꯅ ꯁꯣꯛꯍꯟꯕ ꯉꯝꯂꯣꯏ꯫ ꯏꯌꯥ, ꯀꯩꯃꯨ, ꯀꯩꯖꯥꯝꯕ, ꯀꯩꯃꯤ ꯀꯤꯕꯗꯒꯤ ꯅꯈꯣꯏ ꯑꯅꯤꯁꯨ ꯂꯥꯟꯐꯝꯗꯒꯤ ꯃꯃꯥꯏ ꯂꯩꯗꯨꯅ ꯆꯦꯜꯂꯛꯂꯕ? ꯅꯈꯣꯏ ꯑꯅꯤꯅ ꯀꯩꯂꯥꯛꯄ ꯑꯩꯒꯤ ꯃꯤꯡꯆꯠ ꯊꯤꯍꯜꯂꯕ? ꯏꯅꯤꯡꯊꯧ, ꯌꯥꯝꯅ ꯅꯣꯛꯅꯤꯡꯕ ꯋꯥꯅꯤ꯫ ꯀꯩꯖꯥꯎꯁꯤꯡꯒꯤ ꯃꯀꯣꯛ ꯑꯣꯏꯕꯤꯔꯤꯕ ꯏꯅꯤꯡꯊꯧꯅ ꯂꯥꯟꯐꯝꯗꯒꯤ ꯃꯥꯏ ꯂꯩꯗꯨꯅ ꯆꯦꯟꯕꯗꯤ ꯌꯥꯔꯒ, ꯀꯔꯤꯒꯤꯗꯃꯛ ꯏꯅꯤꯡꯊꯧꯒꯤ ꯏꯅꯥꯏꯁꯤꯡꯅ ꯂꯥꯟꯐꯝꯗꯒꯤ ꯃꯥꯏ ꯑꯣꯜꯂꯒ ꯆꯦꯟꯕꯗꯤ ꯌꯥꯔꯣꯏꯗꯧꯔꯤꯕꯅꯣ? ꯏꯌꯥ, ꯀꯩꯅꯣ? ꯅꯪꯅ ꯑꯩꯕꯨ ꯍꯟꯖꯤꯟ ꯍꯟꯖꯤꯟ ꯏꯀꯥꯏꯕ ꯄꯤꯔꯤꯕꯁꯦ ꯀꯔꯤꯒꯤꯅꯣ ꯍꯥ? ꯏꯅꯤꯡꯊꯧ, ꯀꯔꯤꯁꯨ ꯂꯩꯇ꯭ꯔꯕ ꯀꯩ ꯈꯣꯡꯅꯥꯎ ꯑꯃꯅ ꯏꯅꯤꯡꯊꯧꯒꯤ ꯊꯕꯛ ꯊꯧꯔꯝꯗ ꯑꯀꯥꯏꯕ ꯑꯌꯦꯠꯄ ꯄꯤꯕꯁꯦ ꯑꯩ ꯌꯥꯝꯅ ꯄꯦꯟꯗꯦ꯫ ꯌꯦꯛꯅꯕꯒꯤ ꯃꯃꯥꯡꯗ ꯏꯁꯥꯒꯤ ꯏꯖꯠ ꯇꯥꯕꯅꯤ ꯏꯅꯤꯡꯊꯧ꯫ ꯏꯅꯤꯡꯊꯧꯅ ꯃꯇꯤꯛ ꯆꯥꯕ ꯅꯤꯡꯊꯧ ꯑꯃ ꯑꯣꯏꯔꯝꯂꯕꯗꯤ ꯃꯁꯤ ꯄꯨꯝꯅꯃꯛꯁꯦ ꯀꯔꯤꯁꯨ ꯊꯣꯛꯂꯝꯂꯣꯏꯅ꯫ ꯀꯩꯅꯣ? ꯅꯪꯅ ꯑꯩꯕꯨ ꯍꯟꯖꯤꯟ ꯍꯟꯖꯤꯟ ꯄꯥꯡꯗꯕ ꯅꯤꯡꯊꯧꯅꯤ ꯍꯥꯏꯕꯗꯨ ꯍꯥꯏꯒꯅꯨ꯫ ꯉꯁꯤ ꯐꯥꯎꯕꯗ ꯑꯩꯅ ꯊꯦꯡꯅꯔꯛꯈꯤꯕ ꯂꯥꯟꯐꯝ ꯈꯨꯗꯤꯡꯗ ꯃꯥꯏꯊꯤꯕ ꯅꯪꯂꯛꯇ꯭ꯔꯤꯕꯅꯤ꯫ ꯅꯈꯣꯏꯅ ꯉꯝꯗ꯭ꯔꯕꯅꯤꯅ ꯀꯩꯂꯥꯛꯄ ꯏꯁꯥꯃꯛ ꯆꯠꯇꯨꯅ ꯀꯩꯃꯤꯕꯨ ꯍꯥꯠꯀꯅꯤ꯫ ꯏꯄꯥ ꯅꯤꯡꯊꯧ, ꯀꯩꯃꯤ ꯍꯥꯠꯁꯤ, ꯑꯩꯕꯨ ꯄꯨꯕꯤꯌꯨ꯫ ꯏꯄꯥꯒꯤ ꯀꯩꯖꯦꯡ ꯂꯥꯛꯄ, ꯅꯪ ꯑꯩꯒꯤ ꯇꯨꯡ ꯏꯟꯅꯔꯛꯀꯅꯨ꯫ ꯉꯁꯤꯗꯤ ꯀꯩꯃꯤꯗꯨ ꯑꯩꯒꯤ ꯈꯨꯠꯇ ꯂꯣꯏꯔꯒꯗꯕꯅꯤ꯫ ꯏꯅꯤꯡꯊꯧ, ꯀꯩꯃꯤꯒꯤ ꯃꯅꯥꯛꯇ ꯆꯠꯇ꯭ꯔꯤꯉꯩ ꯏꯕꯦꯟ ꯃꯣꯏꯇꯦꯒꯤ ꯃꯅꯥꯛꯇ ꯍꯥꯟꯅ ꯆꯠꯄꯤꯌꯨ꯫ ꯏꯕꯦꯟ ꯃꯣꯏꯇꯦꯒꯤ ꯄꯥꯎꯇꯥꯛ ꯂꯧꯕꯤꯌꯨ꯫ ꯀꯩꯅꯣ? ꯑꯩꯅ ꯂꯥꯟ ꯆꯠꯄꯗ ꯀꯅꯥꯒꯤꯁꯨ ꯃꯇꯦꯡ ꯃꯊꯧ ꯇꯥꯗꯦ꯫ ꯀꯩꯃꯤ ꯑꯩꯒꯤ ꯈꯨꯠꯃꯛꯅ ꯍꯥꯠꯇꯨꯅ ꯃꯐꯝ ꯑꯁꯤꯗ ꯄꯨꯔꯛꯀꯅꯤ꯫ ꯏꯅꯤꯡꯊꯧ, ꯅꯅꯥꯏ ꯑꯩꯈꯣꯏꯁꯨ ꯏꯅꯤꯡꯊꯧꯒꯤ ꯇꯨꯡ ꯏꯟꯖꯔꯛꯀꯦ꯫ ꯀꯩꯃꯨ, ꯅꯈꯣꯏ ꯀꯅꯥ ꯑꯃꯠꯇ ꯑꯩꯒꯤ ꯇꯨꯡ ꯏꯜꯂꯛꯀꯅꯨ꯫ ꯃꯗꯨꯒꯤ ꯃꯍꯨꯠꯇ ꯅꯤꯡꯊꯧ ꯀꯩꯂꯥꯛꯄ ꯑꯩꯅ ꯀꯔꯤ ꯇꯧꯕ ꯉꯝꯕꯒꯦ ꯍꯥꯏꯕꯗꯨ ꯅꯃꯤꯠ ꯄꯦꯟꯅ ꯌꯦꯡꯉꯨꯍꯦ꯫ ꯏꯇꯥꯎ ꯀꯩꯃꯤ, ꯏꯇꯥꯎꯅ ꯈꯨꯟ ꯑꯁꯤꯗ ꯂꯥꯛꯄꯗꯒꯤ ꯈꯨꯟꯖꯥꯁꯤꯡ ꯑꯁꯤꯅ ꯑꯋꯥꯐꯝꯗ ꯇꯥꯔꯝꯒꯗꯕꯗꯒꯤ ꯀꯟꯕ ꯉꯝꯂꯕꯅꯤ꯫ ꯏꯇꯥꯎ, ꯃꯔꯥꯜ ꯂꯩꯖꯗ꯭ꯔꯕ ꯊꯋꯥꯏꯁꯤꯡ ꯀꯟꯕ ꯍꯥꯏꯕꯁꯤ ꯑꯩꯒꯤ ꯏꯊꯧꯗꯥꯡꯅꯤ꯫ ꯑꯗꯨꯕꯨ ꯏꯇꯥꯎ, ꯍꯧꯖꯤꯛ ꯑꯩꯈꯣꯏ ꯌꯥꯝꯅ ꯆꯦꯛꯁꯤꯟꯅ ꯂꯩꯕ ꯃꯊꯧ ꯇꯥꯏ꯫ ꯀꯩꯂꯥꯛꯄꯒꯤ ꯎꯆꯦꯛꯇ ꯈꯨꯠ ꯊꯥꯈꯤꯕ, ꯃꯥꯒꯤ ꯑꯆꯥꯟꯕ ꯃꯅꯥꯏꯁꯤꯡꯕꯨ ꯃꯥꯏꯊꯤꯕ ꯅꯪꯍꯟꯈꯤꯕ ꯄꯨꯝꯅꯃꯛ ꯑꯃꯠꯇ ꯂꯦꯝꯅ ꯃꯥꯡꯂꯣꯏ꯫ ꯃꯗꯨꯒꯤ ꯂꯃꯟ ꯈꯨꯝꯕ ꯑꯣꯏꯅ ꯀꯩꯂꯥꯛꯄꯅ ꯑꯩꯈꯣꯏꯗ ꯁꯣꯏꯗꯅ ꯈꯨꯠ ꯊꯥꯔꯛꯈꯤꯅꯤ꯫ ꯏꯇꯥꯎ ꯀꯩꯃꯤ, ꯍꯧꯖꯤꯛ ꯑꯩꯈꯣꯏꯅ ꯀꯔꯤ ꯇꯧꯕ ꯇꯥꯏ? ꯏꯇꯥꯎꯅ ꯂꯥꯟꯒꯤ ꯂꯥꯂꯣꯡ ꯑꯃꯨꯛꯇ ꯁꯤꯟꯕꯤꯌꯨ꯫ ꯏꯇꯥꯎ, ꯀꯩꯂꯥꯛꯄꯅ ꯇꯣꯡꯂꯛꯄ ꯎꯆꯦꯛ ꯑꯗꯨ ꯁꯣꯛꯍꯟꯈ꯭ꯔꯕꯅꯤꯅ, ꯅꯣꯡꯊꯛꯇꯒꯤ ꯑꯃꯨꯛ ꯍꯟꯅ ꯂꯥꯟꯗꯥꯔꯛꯀꯅꯤ ꯍꯥꯏꯕꯗꯤ ꯊꯥꯖꯗ꯭ꯔꯦ꯫ ꯑꯗꯨꯅ ꯆꯤꯡꯁꯥꯡ ꯅꯥꯄꯣꯝ ꯑꯁꯣꯝꯗꯒꯤ ꯈꯨꯟ ꯇꯝꯅ ꯂꯥꯛꯄ ꯂꯝꯕꯤꯔꯣꯝꯗ ꯂꯥꯟꯃꯤꯁꯤꯡ ꯊꯥꯗꯣꯛꯇꯨꯅ ꯀꯩꯂꯥꯛꯄꯅ ꯂꯥꯟꯗꯥꯔꯛꯄ꯭ꯔꯥ ꯍꯥꯏꯕꯗꯨ ꯂꯥꯟꯃꯤꯁꯤꯡꯗ ꯃꯤꯀꯨꯞ ꯅꯥꯍꯨꯝ ꯁꯤꯡꯅ ꯂꯩꯍꯟꯁꯤ꯫ ꯐꯔꯦ ꯏꯇꯥꯎ, ꯑꯩ ꯈꯣꯡꯃꯤ ꯂꯥꯟꯃꯤꯁꯤꯡ ꯑꯁꯤ ꯊꯥꯔꯒ ꯆꯤꯡꯁꯥꯡꯂꯣꯝꯗꯒꯤ ꯑꯩꯈꯣꯏꯒꯤ ꯈꯨꯟ ꯇꯝꯅ ꯂꯥꯛꯄ ꯂꯝꯕꯤꯁꯤꯗ ꯃꯤꯀꯨꯞ ꯅꯥꯍꯨꯝ ꯁꯤꯡꯅ ꯉꯥꯛ ꯁꯦꯟꯅꯕ ꯂꯩꯍꯜꯂꯒꯦ꯫ ꯏꯕꯦꯝꯃ, ꯍꯥꯏꯕꯁꯨ ꯍꯥꯏꯕꯅꯤ, ꯏꯕꯨꯡ ꯀꯩꯃꯤ ꯃꯐꯝ ꯑꯁꯤꯗ ꯂꯥꯛꯂꯝꯗ꯭ꯔꯕꯗꯤ ꯑꯩꯈꯣꯏ ꯈꯨꯗꯣꯡꯊꯤꯕ ꯁꯣꯏꯗꯅ ꯅꯪꯂꯝꯒꯅꯤ꯫ ꯏꯕꯨꯡ ꯀꯩꯃꯤꯒꯤ ꯂꯃꯟꯁꯦ ꯃꯄꯣꯛ ꯃꯄꯣꯛꯀꯤ ꯁꯤꯡꯉꯝꯂꯔꯣꯏ꯫ ꯏꯆꯦ, ꯏꯕꯨꯡ ꯀꯩꯃꯤꯗꯤ ꯇꯥꯏꯕꯪ ꯃꯄꯨꯅ ꯑꯩꯈꯣꯏ ꯃꯌꯥꯝꯕꯨ ꯉꯥꯛꯄꯤ ꯁꯦꯟꯕꯤꯅꯕ ꯊꯥꯔꯛꯄꯅꯤ꯫ ꯏꯃꯥ ꯏꯆꯥꯕꯨ ꯉꯁꯤ ꯐꯥꯎꯕꯗ ꯃꯍꯥꯛꯅ ꯉꯥꯛꯄꯤ ꯁꯦꯟꯕꯤꯔꯛꯄꯅꯤ꯫ ꯏꯕꯨꯡ ꯀꯩꯃꯤꯒꯤ ꯂꯃꯟꯗꯤ ꯃꯄꯣꯛ ꯃꯄꯣꯛꯀꯤ ꯁꯤꯡꯉꯝꯂꯔꯣꯏ꯫ ꯏꯃꯥ, ꯑꯩꯈꯣꯏ ꯏꯄꯟ ꯀꯩꯃꯤꯗ ꯍꯥꯏꯔꯒ ꯇꯥꯆꯧꯗꯣ ꯊꯤꯍꯟꯁꯤꯔꯥ? ꯏꯃꯥꯒꯤ ꯄꯥꯟꯊꯣꯏꯕ, ꯅꯪꯒꯤ ꯇꯥꯆꯧꯗꯣ ꯃꯐꯝ ꯑꯃꯗ ꯅꯨꯡꯉꯥꯏꯅ ꯂꯩꯔꯝꯒꯅꯤ꯫ ꯅꯪ ꯃꯥꯒꯤꯗꯃꯛ ꯑꯃꯨꯛ ꯍꯟꯅ ꯋꯥꯔꯨꯔꯅꯨ꯫ ꯄꯥꯟꯊꯣꯏꯕ, ꯅꯃꯥꯅ ꯍꯥꯏꯔꯤꯁꯤ ꯆꯨꯝꯂꯕꯅꯤ꯫ ꯅꯪꯒꯤ ꯅꯌꯥꯝꯕꯗꯣ ꯃꯐꯝ ꯑꯃꯗꯅꯦ ꯅꯨꯡꯉꯥꯏꯅ ꯂꯩꯔꯝꯒꯅꯤ꯫ ꯅꯪ ꯃꯥꯒꯤꯗꯃꯛ ꯀꯩꯁꯨ ꯈꯜꯂꯨꯔꯅꯨꯀꯣ꯫ ꯃꯄꯨꯅ ꯆꯥꯟꯕꯤꯔꯗꯤ ꯅꯪ ꯅꯣꯡꯃꯗꯤ ꯁꯣꯏꯗꯅ ꯅꯌꯥꯝꯕꯒ ꯊꯦꯡꯅꯔꯛꯈꯤꯅꯤ꯫ ꯏꯆꯦ, ꯑꯩꯈꯣꯏ ꯃꯤꯀꯨꯞ ꯅꯥꯍꯨꯝ ꯁꯤꯡꯅ ꯂꯩꯁꯤ꯫ ꯂꯩꯔꯝꯃꯨ, ꯉꯁꯤꯗꯤ ꯅꯈꯣꯏꯕꯨ ꯑꯩꯅ ꯂꯦꯝꯅ ꯊꯥꯈ꯭ꯔꯔꯣꯏ꯫ ꯅꯈꯣꯏ ꯂꯣꯏꯅ ꯇꯨꯝꯅꯕ ꯍꯥꯠꯂꯒꯦ꯫ ꯀꯩꯃꯤ, ꯅꯪ ꯑꯩꯕꯨ ꯉꯥꯏꯔꯝꯃꯨ꯫ ꯏꯁ, ꯃꯁꯤꯗ ꯂꯥꯛꯂꯤꯕ ꯑꯁꯤꯗꯤ ꯀꯩꯖꯥꯎ ꯅꯤꯡꯊꯧ ꯀꯩꯂꯥꯛꯄꯅꯤꯅ꯫ ꯃꯍꯥꯛꯅ ꯂꯥꯛꯂꯤꯕ ꯑꯁꯤ ꯑꯩꯈꯣꯏꯗ ꯂꯥꯟꯗꯥꯕ ꯂꯥꯛꯄ ꯁꯣꯏꯗꯅ ꯑꯣꯏꯔꯝꯒꯅꯤ꯫ ꯃꯔꯨꯞꯁꯥ, ꯑꯉꯝꯕꯗ ꯄꯥꯎ ꯑꯁꯤ ꯑꯃꯨꯛꯇ ꯄꯤꯔꯨꯔꯁꯤ꯫ ꯑꯉꯝꯕ, ꯀꯩꯖꯥꯎ ꯅꯤꯡꯊꯧ ꯀꯩꯂꯥꯛꯄ ꯃꯥꯒꯤ ꯀꯩꯖꯥꯎ ꯇꯣꯡꯗꯨꯅ ꯑꯩꯈꯣꯏꯗ ꯂꯥꯟꯗꯥꯕ ꯂꯥꯛꯂꯤ꯫ ꯍꯥ? ꯀꯔꯤ ꯍꯥꯏꯕ? ꯏꯁ, ꯀꯩꯂꯥꯛꯄ ꯃꯁꯥꯃꯛꯅ ꯑꯩꯈꯣꯏꯗ ꯂꯥꯟꯗꯥꯔꯛꯂꯕ? ꯏꯇꯥꯎ, ꯀꯔꯤꯁꯨ ꯋꯥꯒꯅꯨ꯫ ꯀꯩꯃꯤ ꯑꯩꯒꯤ ꯏꯐꯝꯗ ꯏꯃꯥ ꯂꯩꯃꯔꯦꯝꯕꯤꯒꯤ ꯈꯨꯠꯂꯥꯏ ꯑꯁꯤ ꯂꯩꯔꯤꯕ ꯐꯥꯎꯕꯗꯤ ꯀꯩꯂꯥꯛꯄꯅ ꯀꯔꯤꯁꯨ ꯇꯧꯕ ꯉꯝꯂꯣꯏ꯫ ꯏꯇꯥꯎ, ꯂꯥꯟꯒꯤꯗꯃꯛ ꯁꯦꯝ ꯁꯥꯕꯤꯔꯣ꯫ ꯂꯥꯟꯃꯤꯁꯥ, ꯅꯈꯣꯏꯁꯨ ꯅꯈꯨꯠꯇ ꯈꯨꯠꯂꯥꯏ ꯄꯥꯏꯈꯠꯂꯨ꯫ ꯏꯃꯥ ꯂꯥꯏꯔꯦꯝꯕꯤ, ꯅꯆꯥꯗ ꯏꯃꯥꯒꯤ ꯈꯨꯠꯂꯥꯏ ꯑꯗꯨ ꯁꯤꯟꯅꯕꯤꯔꯣ꯫ ꯈꯪꯕ꯭ꯔꯥ ꯀꯩꯂꯥꯛꯄ? ꯏꯃꯥ ꯂꯥꯏꯔꯦꯝꯕꯤꯒꯤ ꯈꯨꯠꯂꯥꯏ ꯑꯁꯤ ꯄꯥꯏꯔꯤꯕ ꯐꯥꯎꯕꯗꯤ ꯅꯪꯒꯨꯝꯕ ꯆꯥꯝꯃ ꯆꯥꯝꯃ ꯂꯥꯛꯂꯁꯨ ꯑꯩꯕꯨ ꯁꯣꯛꯍꯟꯕ ꯉꯝꯂꯣꯏꯍꯦ꯫ ꯀꯩꯃꯤ, ꯉꯁꯤꯗꯤ ꯑꯩꯅ ꯃꯥꯏꯊꯤꯕ ꯅꯪꯂꯕꯁꯨ, ꯅꯣꯡꯃꯗꯤ ꯑꯩꯅ ꯅꯪꯕꯨ ꯁꯣꯏꯗꯅ ꯃꯥꯏꯊꯤꯕ ꯄꯤꯈꯤꯅꯤ꯫ ꯏꯅꯤꯡꯊꯧ, ꯍꯟꯗꯛꯀꯤ ꯂꯥꯟꯐꯝꯁꯤꯗꯁꯨ ꯑꯃꯨꯛ ꯃꯥꯏꯊꯤꯕ ꯅꯪꯂꯒ ꯏꯅꯤꯡꯊꯧꯗꯤ ꯄꯥꯡꯗꯕ ꯑꯃꯒꯨꯝ ꯆꯦꯜꯂꯛꯂꯕꯣꯏꯔꯦ꯫ ꯀꯩꯃꯤꯕꯨ ꯃꯥꯏꯊꯤꯕ ꯄꯤꯔꯨꯅꯤ ꯍꯥꯏꯗꯨꯅ ꯅꯈꯧ ꯄꯣꯡꯅ ꯂꯥꯎꯔꯝꯂꯒ ꯏꯅꯤꯡꯊꯧꯗꯤ ꯂꯥꯟꯐꯝꯗꯒꯤ ꯃꯥꯏꯊꯤꯔꯒ ꯍꯟꯕꯤꯔꯛꯂꯕꯣꯏꯔꯦꯗꯣ꯫ ꯀꯩꯅꯣ ꯅꯪꯅ ꯍꯟꯖꯤꯟ ꯍꯟꯖꯤꯟ ꯑꯆꯥꯛꯄ ꯃꯩꯗꯒꯤ ꯍꯩꯕꯗꯨ ꯇꯣꯛꯂꯣ꯫ ꯉꯁꯤꯒꯤ ꯂꯥꯟꯐꯝꯗ ꯃꯥꯏꯊꯤꯔꯒ ꯃꯥꯏ ꯂꯩꯗꯅ ꯆꯦꯜꯂꯛꯂꯕꯁꯨ, ꯀꯩꯃꯤ ꯅꯣꯡꯃꯗꯤ ꯑꯩꯒꯤ ꯈꯨꯠꯇ ꯁꯣꯏꯗꯅ ꯇꯥꯔꯛꯈꯤꯅꯤ꯫ ꯏꯌꯥ! ꯏꯅꯤꯡꯊꯧ, ꯅꯄꯥꯡꯒꯜ ꯐꯅ ꯀꯟꯗꯨꯅꯁꯨ, ꯂꯧꯁꯤꯡ ꯐꯅ ꯂꯩꯗꯨꯅꯁꯨ, ꯂꯣꯏꯅ ꯈꯪꯂꯦ ꯎꯔꯦ ꯍꯥꯏꯅ ꯂꯧꯕꯤꯒꯅꯨ꯫ ꯏꯕꯦꯟ ꯃꯣꯏꯇꯦꯅ ꯍꯥꯏꯔꯤꯕꯗꯣ ꯏꯅꯤꯡꯊꯧꯅ ꯇꯥꯕꯤꯔꯝꯂꯕꯗꯤ ꯉꯁꯤ ꯅꯪꯂꯤꯕ ꯃꯥꯏꯊꯤꯕ ꯑꯁꯤꯁꯨ ꯅꯪꯂꯝꯂꯣꯏ꯫ ꯃꯇꯝ ꯃꯥꯡꯍꯟꯕꯤꯔꯅꯨ꯫ ꯍꯧꯖꯤꯛꯃꯛ ꯏꯕꯦꯟ ꯃꯣꯏꯇꯦꯒꯤ ꯃꯅꯥꯛꯇ ꯆꯠꯄꯤꯌꯨ꯫ ꯑꯗꯨꯒ ꯏꯕꯦꯟꯒ ꯂꯥꯟꯒꯤ ꯂꯥꯂꯣꯡ ꯇꯥꯟꯅꯕꯤꯌꯨ, ꯏꯅꯤꯡꯊꯧ꯫ ꯃꯔꯨꯞ, ꯌꯥꯝꯅ ꯏꯀꯥꯏꯕ ꯋꯥꯅꯤ꯫ ꯑꯩꯈꯣꯏ ꯈꯛꯇ ꯅꯠꯇꯅ ꯏꯅꯤꯡꯊꯧꯁꯨ ꯀꯩꯃꯤꯒꯤ ꯈꯨꯠꯇ ꯃꯥꯏꯊꯤꯕ ꯅꯪꯂꯕ꯫ ꯃꯔꯨꯞ, ꯑꯩꯗꯤ ꯍꯥꯟꯅꯁꯨ ꯍꯥꯏꯖꯈꯤꯕꯗꯨꯅꯤ, ꯀꯩꯃꯤꯕꯨ ꯇꯔꯥꯏꯅ ꯂꯧꯕ ꯆꯨꯝꯂꯣꯏ꯫ ꯀꯩꯃꯤꯒ ꯊꯦꯡꯅꯕ ꯉꯝꯒꯅꯤ ꯍꯥꯏꯕ ꯑꯩ ꯊꯥꯖꯗ꯭ꯔꯦ꯫ ꯅꯈꯣꯏ ꯑꯅꯤꯅ ꯈꯜꯂꯤꯕꯗꯨ ꯆꯨꯝꯂꯦ꯫ ꯀꯩꯂꯥꯛꯄꯨ ꯑꯩꯒꯤ ꯋꯥꯈꯜ ꯄꯨꯝꯕ ꯇꯥꯏꯑꯣꯟꯅꯔꯦ꯫ ꯀꯩꯃꯤꯕꯨ ꯏꯔꯥꯏ ꯂꯥꯏꯅ ꯈꯜꯂꯨꯕ ꯑꯩꯒꯤ ꯑꯔꯥꯟꯕ ꯋꯥꯈꯜ ꯑꯣꯏꯔꯝꯂꯦ꯫ ꯀꯩꯅꯨꯒꯤ ꯃꯃꯥꯡꯗ ꯑꯩꯁꯦ ꯏꯀꯥꯏꯕ ꯅꯪꯂꯦ꯫ ꯏꯅꯤꯡꯊꯧ, ꯋꯥꯈꯜ ꯁꯣꯟꯊꯕꯤꯒꯅꯨ꯫ ꯏꯅꯤꯡꯊꯧꯒꯤꯗꯃꯛ ꯅꯅꯥꯏ ꯑꯩꯈꯣꯏ ꯂꯩꯖꯔꯤ꯫ ꯑꯗꯨꯕꯨ ꯅꯅꯥꯏꯅ ꯍꯥꯏꯖꯅꯤꯡꯕꯗꯤ, ꯀꯩꯃꯤꯕꯨ ꯊꯦꯡꯅꯕ ꯑꯔꯥꯏꯕ ꯑꯣꯏꯔꯣꯏꯗꯧꯔꯤ꯫ ꯑꯗꯨꯅ ꯏꯅꯤꯡꯊꯧꯅ ꯋꯥꯈꯜ ꯃꯨꯟꯅ ꯈꯟꯊꯕꯤꯔꯒ ꯂꯥꯟꯒꯤ ꯄꯣꯔꯝ ꯁꯤꯟꯕꯤ꯫ ꯏꯁ, ꯍꯟꯗꯛꯀꯤ ꯃꯇꯥꯡ ꯑꯁꯤꯗꯤ ꯑꯩꯗꯤ ꯑꯣꯟꯊꯣꯛꯅꯁꯨ ꯏꯀꯥꯏꯈ꯭ꯔꯦꯗ꯫ ꯀꯔꯤꯁꯨ ꯂꯩꯇ꯭ꯔꯕ ꯀꯩ ꯈꯣꯡꯅꯥꯎ ꯑꯃꯒꯤ ꯃꯈꯨꯠꯇ ꯃꯥꯏꯊꯤꯕ ꯅꯪꯂꯕ ꯑꯩꯕꯨ ꯏꯕꯦꯟ ꯃꯣꯏꯇꯦꯒꯤ ꯃꯅꯥꯛꯇ ꯆꯠꯄꯅ ꯐꯒꯗ꯭ꯔꯥ? ꯏꯁ, ꯑꯣꯟꯊꯣꯛꯅꯗꯤ ꯏꯀꯥꯏꯈ꯭ꯔꯦꯗ꯫ ꯏꯄꯥ ꯏꯕꯨꯡꯉꯣ, ꯀꯔꯤꯒꯤ ꯋꯥꯈꯜ ꯑꯗꯨ ꯋꯥꯅ ꯇꯨꯃꯤꯟꯅ ꯐꯝꯂꯤꯕꯅꯣ? ꯀꯩꯃꯤꯗꯤ ꯑꯩꯅ ꯑꯣꯏꯅ ꯍꯥꯠꯀꯅꯤ꯫ ꯏꯄꯥꯒꯤ ꯀꯩꯖꯦꯡ ꯂꯥꯛꯄ, ꯏꯄꯥ ꯄꯦꯜꯂꯦ꯫ ꯏꯄꯥꯒꯤ ꯑꯋꯥꯕ ꯈꯪꯕꯤꯕꯁꯦ ꯏꯆꯥ ꯈꯛꯇꯅꯤ꯫ ꯏꯄꯥ ꯏꯕꯨꯡꯉꯣ, ꯏꯕꯦꯟ ꯃꯨꯔꯇꯤꯅ ꯍꯥꯏꯕ ꯑꯗꯨꯁꯨ ꯈꯔ ꯇꯥꯕꯤꯌꯨ꯫ ꯏꯄꯥ ꯏꯕꯨꯡꯉꯣꯒꯤ ꯀꯥꯟꯅꯕ ꯑꯣꯏꯒꯅꯤ꯫ ꯃꯗꯨꯃꯛ ꯏꯄꯥꯁꯨ ꯈꯜꯂꯤꯕꯅꯤ꯫ ꯐꯔꯦ, ꯏꯄꯥ ꯏꯆꯥ ꯏꯕꯦꯟ ꯃꯣꯏꯇꯦꯒꯤ ꯃꯅꯥꯛꯇ ꯆꯠꯅꯕ ꯇꯧꯔꯁꯤ꯫ ꯃꯔꯨꯞ ꯀꯩꯃꯤ, ꯉꯁꯤꯒꯤ ꯅꯨꯃꯤꯠ ꯑꯁꯦ ꯀꯌꯥꯗ ꯅꯨꯡꯉꯥꯏꯔꯕ ꯅꯨꯃꯤꯠ ꯍꯥꯏꯕꯗꯨ ꯑꯣꯏꯔꯤꯕꯅꯣ? ꯌꯦꯡꯉꯨ, ꯈꯨꯟꯖꯥꯁꯤꯡ ꯑꯁꯤꯅ ꯅꯪꯒꯤ ꯇꯧꯕꯤꯃꯜ ꯎꯠꯄ ꯑꯣꯏꯅ ꯑꯊꯦꯟꯄꯣꯠ ꯀꯥꯕ ꯂꯥꯛꯂꯤ꯫ ꯏꯕꯨꯡ ꯀꯩꯃꯤ, ꯏꯕꯨꯡꯒꯤ ꯂꯃꯟꯁꯦ ꯈꯨꯟꯖꯥ ꯑꯩꯈꯣꯏꯅ ꯍꯟꯗꯛ ꯃꯄꯣꯛꯁꯤꯒꯤ ꯑꯣꯏꯅ ꯇꯣꯟꯁꯤꯜꯂꯕꯅꯤ꯫ ꯏꯕꯨꯡ, ꯄꯨꯟꯁꯤ ꯅꯨꯡꯁꯥꯡꯅ ꯇꯦꯛꯇ ꯀꯥꯏꯗ ꯃꯤꯌꯥꯝꯒꯤ ꯁꯦꯕꯥ ꯇꯧꯕ ꯑꯣꯏꯕꯤꯌꯨ꯫ ꯏꯆꯟꯅꯨꯄꯤ, ꯉꯁꯤꯒꯤ ꯅꯨꯃꯤꯠ ꯑꯁꯦ ꯑꯩꯒꯤ ꯄꯨꯟꯁꯤꯗ ꯈ꯭ꯋꯥꯏꯗꯒꯤ ꯅꯨꯡꯉꯥꯏꯕ ꯅꯨꯃꯤꯠ ꯍꯥꯏꯕꯗꯣ ꯑꯣꯏꯔꯦ꯫ ꯀꯩꯃꯤ ꯑꯩꯁꯦ ꯀꯌꯥꯗ ꯂꯥꯏꯕꯛ ꯐꯔꯤꯕꯅꯣ꯫ ꯏꯃꯥ ꯂꯥꯏꯔꯦꯟꯕꯤꯅ ꯆꯥꯟꯕꯤꯕ ꯑꯣꯏꯁꯅꯨ꯫ ꯀꯩꯃꯤꯅ ꯍꯦꯛ ꯂꯩꯔꯤꯕ ꯐꯥꯎꯕꯗꯤ ꯈꯨꯟꯖꯥꯁꯤꯡꯕꯨ ꯑꯩꯅ ꯇꯦꯛꯇ ꯀꯥꯏꯗꯅ ꯉꯥꯛ ꯁꯦꯟꯒꯅꯤ꯫ ꯏꯇꯥꯎ ꯀꯩꯃꯤ꯫ ꯄꯥꯟꯊꯣꯏꯕ, ꯅꯪꯕꯨ ꯀꯩꯗꯧꯔꯒꯦ? ꯁꯦ, ꯏꯄꯟ ꯀꯩꯃꯤꯗ ꯍꯥꯏꯌꯨ, ꯅꯪ ꯀꯩꯗꯧꯔꯒꯦ? ꯏꯄꯟ ꯀꯩꯃꯤ, ꯅꯍꯥꯟꯋꯥꯏ ꯑꯩꯈꯣꯏ ꯇꯥꯆꯧ ꯂꯩꯔꯤꯉꯩꯗ ꯑꯩꯈꯣꯏ ꯄꯨꯟꯅ ꯁꯥꯟꯅꯃꯤꯟꯅꯕꯗꯣ ꯑꯩ ꯌꯥꯝꯅ ꯅꯤꯡꯁꯤꯡꯉꯦ꯫ ꯑꯗꯣ ꯏꯄꯟ ꯀꯩꯃꯤ, ꯑꯩꯈꯣꯏ ꯇꯥꯆꯧꯗꯣ ꯂꯥꯛꯑꯔꯣꯏꯗꯔꯣ? ꯍꯦ ꯀꯩꯃꯤ ꯑꯊꯣꯏꯕ, ꯅꯪꯒꯤ ꯅꯒꯨꯟ ꯑꯉꯛꯄꯅꯤ꯫ ꯄꯤꯛꯂꯤꯕ ꯑꯉꯥꯡ ꯅꯋꯥ ꯑꯁꯤꯅ ꯅꯪꯒꯤ ꯅꯐꯝꯗ ꯊꯝꯂꯤꯕ ꯊꯥꯖꯕ ꯑꯁꯦ ꯑꯩꯅ ꯈꯛ ꯃꯥꯡꯍꯜꯂꯣꯏꯀꯣ꯫ ꯄꯥꯟꯊꯣꯏꯕ, ꯅꯪ ꯊꯋꯥꯏ ꯅꯨꯡꯉꯥꯏꯇꯕ ꯇꯧꯒꯅꯨ꯫ ꯃꯄꯨꯅ ꯆꯥꯟꯕꯤꯔꯕꯗꯤ ꯅꯪꯒꯤ ꯇꯥꯆꯧꯗꯣ ꯅꯪꯒ ꯁꯣꯏꯗꯅ ꯅꯣꯡꯃ ꯊꯦꯡꯅꯔꯛꯈꯤꯅꯤ꯫ ꯏꯄꯟ ꯀꯩꯃꯤ꯫ ꯏꯕꯦꯟ ꯃꯣꯏꯇꯦ, ꯏꯕꯦꯟꯕꯨ ꯀꯩꯂꯥꯛꯄ ꯑꯩꯅ ꯈꯨꯔꯨꯝꯖꯔꯤ꯫ ꯀꯩꯂꯥꯛꯄ, ꯉꯁꯤꯗꯤ ꯏꯁꯨꯅ ꯑꯩꯒꯤ ꯅꯥꯛꯇ ꯂꯥꯛꯄꯗꯤ? ꯍꯥꯏꯌꯨ, ꯅꯪ ꯏꯕꯦꯟꯗ ꯀꯔꯤ ꯍꯥꯏꯅꯤꯡꯕꯒꯦ? ꯏꯕꯦꯟ ꯃꯣꯏꯇꯦ, ꯀꯩꯂꯥꯛꯄ ꯑꯩꯅ ꯏꯕꯦꯟꯒꯤ ꯅꯥꯛꯇ ꯂꯥꯛꯄꯒꯤ ꯃꯔꯝ ꯏꯕꯦꯟꯅ ꯍꯦꯟꯅ ꯈꯪꯕꯤꯔꯝꯂꯒꯅꯤ꯫ ꯑꯩꯍꯥꯛꯅ ꯀꯩꯃꯤꯕꯨ ꯏꯔꯥꯏ ꯂꯥꯏꯅ ꯃꯥꯏꯊꯤꯕ ꯄꯤꯕ ꯉꯝꯒꯅꯤ ꯍꯥꯏꯅ ꯈꯜꯂꯨꯕꯅꯤ꯫ ꯑꯗꯨꯕꯨ ꯃꯗꯨꯒꯤ ꯇꯥꯏꯑꯣꯟꯅꯕꯗ ꯀꯩꯃꯤ ꯏꯆꯝ ꯆꯝꯕ ꯑꯣꯏꯔꯝꯗ꯭ꯔꯦ꯫ ꯃꯍꯥꯛꯀ ꯃꯥꯌꯣꯛꯅꯕꯗ ꯀꯩꯂꯥꯛꯄ ꯑꯩꯒꯤ ꯑꯋꯥꯕ ꯑꯣꯏꯔꯦ꯫ ꯃꯔꯝ ꯑꯁꯤꯅ ꯏꯕꯦꯟꯅ ꯑꯩꯕꯨ ꯅꯨꯡꯁꯤꯕꯤꯗꯨꯅ ꯄꯥꯎꯇꯥꯛ ꯑꯗꯨ ꯄꯤꯕꯤꯌꯨꯗꯣ꯫ ꯀꯩꯂꯥꯛꯄ, ꯅꯪꯅ ꯐꯅ ꯍꯣꯠꯅꯗꯨꯅꯁꯨ ꯀꯩꯃꯤ ꯃꯥꯏꯊꯤꯕ ꯄꯤꯕ ꯉꯝꯂꯔꯣꯏ꯫ ꯃꯥꯅ ꯂꯥꯟꯒꯤ ꯃꯇꯝꯗ ꯄꯥꯏꯔꯤꯕ ꯈꯨꯠꯂꯥꯏ ꯑꯗꯣ ꯂꯥꯏꯖ ꯏꯔꯣꯜꯅꯨꯡꯗ ꯂꯩꯕꯤ, ꯁꯣꯔꯥꯔꯦꯟꯒꯤ ꯂꯥꯏꯁꯤꯡꯒꯤ ꯕꯣꯔ ꯐꯪꯂꯕꯤ ꯂꯥꯏꯖꯂꯦꯝꯕꯤ ꯑꯃꯗꯤ ꯃꯥꯒꯤ ꯃꯃꯥ ꯂꯥꯏꯔꯦꯝꯕꯤ ꯑꯅꯤꯅ ꯄꯤꯕ ꯈꯨꯠꯂꯥꯏꯅꯤ꯫ ꯃꯗꯨꯒꯤ ꯈꯨꯠꯂꯥꯏ ꯑꯗꯨ ꯏꯆꯝ ꯆꯝꯕ ꯈꯨꯠꯂꯥꯏ ꯅꯠꯇꯦ꯫ ꯑꯗꯨꯗꯤ ꯏꯕꯦꯟ, ꯍꯥꯏꯕꯤꯌꯨ, ꯑꯩꯍꯥꯛ ꯀꯔꯤ ꯇꯧꯖꯧ ꯍꯥꯏꯕꯒꯦ? ꯀꯩꯃꯤꯒ ꯃꯥꯌꯣꯛꯅꯕꯒꯤ ꯃꯍꯨꯠꯇ ꯂꯥꯏꯖ ꯏꯔꯣꯜꯅꯨꯡꯗ ꯂꯩꯕꯤ ꯂꯥꯏꯖꯂꯦꯝꯕꯤꯕꯨ ꯐꯥꯎ꯫ ꯑꯗꯨꯒ ꯀꯩꯃꯤꯗ ꯍꯥꯏꯌꯨ, ꯃꯥꯒꯤ ꯈꯨꯠꯂꯥꯏꯒ ꯂꯥꯏꯖꯂꯦꯝꯕꯤꯒ ꯎꯁꯤꯟꯁꯤꯟꯅꯁꯤ ꯍꯥꯏꯅ꯫ ꯀꯤꯒꯅꯨ, ꯂꯥꯏꯖ ꯏꯔꯣꯜꯅꯨꯡꯗ ꯂꯩꯕꯤ ꯉꯥ ꯅꯨꯄꯤꯁꯤꯡꯗꯣ ꯃꯄꯥꯡꯒꯜ ꯌꯥꯝꯅ ꯁꯣꯟꯕꯅꯤ꯫ ꯃꯈꯣꯏꯕꯨ ꯅꯪꯅ ꯏꯔꯥꯏ ꯂꯥꯏꯅ ꯃꯥꯏꯊꯤꯕ ꯄꯤꯕ ꯉꯝꯒꯅꯤ꯫ ꯀꯩꯃꯤꯒꯤ ꯈꯨꯠꯂꯥꯏ ꯑꯗꯣ ꯃꯈꯣꯏꯅ ꯄꯤꯕ ꯑꯣꯏꯔꯁꯨ, ꯈꯨꯠꯂꯥꯏ ꯑꯗꯨ ꯃꯈꯣꯏꯅ ꯁꯤꯖꯤꯟꯅꯕ ꯍꯩꯕ ꯈꯨꯠꯂꯥꯏ ꯅꯠꯇꯦ꯫ ꯐꯔꯦ ꯏꯕꯦꯟ, ꯑꯩ ꯂꯥꯏꯖꯂꯦꯝꯕꯤꯕꯨ ꯐꯥꯔꯒ ꯀꯩꯃꯤꯒꯤ ꯈꯨꯠꯂꯥꯏ ꯑꯗꯨ ꯃꯨꯜꯂꯒꯦ꯫ ꯀꯩꯃꯨ, ꯀꯩꯖꯥꯝꯕ, ꯅꯈꯣꯏ ꯑꯅꯤ ꯆꯠꯇꯨꯅ ꯏꯁꯤꯡ ꯃꯅꯨꯡꯗ ꯂꯩꯕꯤ ꯂꯥꯏꯖꯂꯦꯝꯕꯤ ꯀꯧꯕꯤ ꯉꯥ ꯅꯨꯄꯤ ꯑꯗꯨꯒ ꯃꯥꯒꯤ ꯃꯃꯥ ꯂꯩꯃꯔꯦꯝꯕꯤ ꯍꯥꯏꯕꯤ ꯑꯗꯨꯒ ꯐꯥꯔꯒ ꯑꯩꯒꯤ ꯏꯅꯥꯛꯇ ꯄꯨꯔꯛꯎ꯫ ꯐꯒꯅꯤ, ꯅꯤꯡꯊꯧ꯫ ꯏꯄꯥ ꯏꯕꯨꯡꯉꯣ, ꯉꯥ ꯅꯨꯄꯤꯁꯤꯡ ꯐꯥꯕꯗꯣ ꯑꯩ ꯆꯠꯀꯦ꯫ ꯅꯆꯥꯒꯤ ꯇꯧꯕ ꯉꯝꯕ ꯊꯧꯅꯥꯗꯣ ꯑꯩꯁꯨ ꯎꯠꯀꯦ꯫ ꯏꯄꯥꯒꯤ ꯀꯩꯖꯦꯡ ꯂꯥꯛꯄ, ꯏꯆꯥꯒꯤ ꯊꯧꯅꯥ ꯏꯄꯥꯅ ꯊꯥꯒꯠꯂꯤ꯫ ꯑꯗꯨꯕꯨ ꯅꯪꯗꯤ ꯑꯩ ꯌꯥꯎꯗꯅ ꯅꯇꯣꯝꯇ ꯂꯥꯟꯐꯝꯗ ꯆꯠꯄꯗꯨ ꯏꯄꯥꯅ ꯄꯥꯝꯗꯦ꯫ ꯏꯄꯥ ꯏꯕꯨꯡꯉꯣ, ꯅꯆꯥꯗ ꯊꯥꯖꯕ ꯊꯝꯕꯤꯌꯨ꯫ ꯅꯆꯥ ꯉꯥ ꯅꯨꯄꯤ ꯂꯥꯏꯖꯂꯦꯝꯕꯤꯗꯣ ꯐꯥꯔꯒ ꯄꯨꯖꯔꯛꯀꯦ꯫ ꯏꯕꯦꯟ, ꯅꯁꯨꯅ ꯏꯕꯦꯟꯕꯨ ꯈꯨꯔꯨꯝꯖꯔꯤ꯫ ꯏꯕꯦꯟ, ꯑꯩ ꯉꯥ ꯅꯨꯄꯤ ꯂꯥꯏꯖꯂꯦꯝꯕꯤ ꯐꯥꯕ ꯆꯠꯀꯦ ꯍꯥꯏꯕꯗ ꯏꯄꯥ ꯏꯕꯨꯡꯉꯣꯅ ꯌꯥꯗ꯭ꯔꯦ꯫ ꯏꯕꯦꯟꯅ ꯌꯥꯅꯕ ꯈꯔ ꯍꯥꯏꯕꯤꯌꯨ꯫ ꯏꯁꯨꯗꯤ ꯑꯣꯟꯊꯣꯛꯅꯁꯨ ꯅꯔꯤꯜ ꯂꯩꯈ꯭ꯔꯦꯗ꯫ ꯁꯦ, ꯁꯦ, ꯏꯕꯦꯟꯅ ꯅꯉꯣꯟꯗ ꯄꯤꯔꯤꯕ ꯌꯥꯏ ꯃꯇꯨꯝ ꯑꯁꯦ ꯌꯣꯠꯁꯤꯜꯂꯨ꯫ ꯀꯩꯖꯦꯡ ꯂꯥꯛꯄ, ꯍꯧꯖꯤꯛꯇꯤ ꯅꯪꯅ ꯑꯄꯥꯝꯕ ꯈꯨꯗꯤꯡ ꯅꯅꯤꯡ ꯊꯨꯡꯂꯅꯤ꯫ ꯑꯩꯉꯣꯟꯗ ꯍꯥꯏꯖꯔꯛꯄ, ꯆꯪꯖꯔꯛꯄ ꯈꯨꯗꯤꯡ ꯅꯈꯣꯏ ꯅꯈꯣꯏꯒꯤ ꯑꯄꯥꯝꯕꯗꯣ ꯅꯕꯦꯟꯅ ꯊꯨꯡꯍꯟꯒꯅꯤ꯫ ꯁꯒꯣꯜꯃꯤ꯫ ꯑꯩꯒꯤ ꯃꯤꯡ ꯀꯧꯔ ꯀꯧꯔꯒ ꯏꯄꯥ ꯄꯥꯈꯠꯄ ꯃꯈꯩ ꯆꯦꯜꯂꯛꯂꯤꯕ ꯂꯤꯟ, ꯅꯪꯕꯨ ꯀꯅꯥꯅꯣ? ꯀꯩꯂꯥꯏ ꯀꯧꯕ ꯀꯩ ꯈꯣꯡꯅꯥꯎꯁꯤꯡꯒꯤ ꯅꯤꯡꯊꯧ ꯑꯣꯏꯔꯝꯕ, ꯀꯩꯂꯥꯏꯅ ꯇꯝꯊꯤꯅ ꯍꯥꯠꯇꯣꯛꯄꯤꯈ꯭ꯔꯕ, ꯃꯇꯨꯡꯗ ꯊꯣꯛꯂꯛꯀꯗꯕ ꯊꯧꯗꯣꯛ ꯀꯌꯥ ꯑꯃ ꯎꯕ ꯉꯝꯕ ꯂꯤꯟ ꯅꯤꯡꯊꯧꯒꯤ ꯃꯆꯥꯅꯨꯄꯥ ꯇꯥꯡꯂꯩ ꯍꯥꯏꯕ ꯂꯤꯟ ꯑꯗꯨ ꯑꯩꯅꯤ꯫ ꯁꯒꯣꯜꯃꯤ, ꯅꯪꯒꯤ ꯅꯐꯝꯗ ꯌꯥꯝꯅ ꯃꯔꯨ ꯑꯣꯏꯕ ꯄꯥꯎ ꯑꯃ ꯄꯤꯒꯦ ꯍꯥꯏꯗꯨꯅ ꯑꯩꯅ ꯅꯪꯕꯨ ꯊꯤꯔꯛꯄꯅꯤ꯫ ꯑꯣ, ꯇꯥꯡꯂꯩ, ꯍꯥꯏꯌꯣ, ꯅꯪꯅ ꯑꯩꯒꯤ ꯏꯐꯝꯗ ꯄꯨꯔꯛꯂꯤꯕ ꯄꯥꯎ ꯑꯗꯨ ꯀꯔꯤ ꯄꯥꯎꯅꯣ? ꯇꯝꯃꯨ ꯇꯥꯁꯤ꯫ ꯍꯦ ꯁꯒꯣꯜꯃꯤ ꯑꯊꯣꯏꯕ, ꯑꯩꯒꯤ ꯏꯄꯥꯒꯤ ꯑꯔꯣꯏꯕ ꯃꯤꯀꯨꯞꯇ ꯑꯆꯨꯝꯕꯒꯤꯗꯃꯛ ꯂꯥꯟꯊꯦꯡꯅꯔꯤꯕ ꯀꯩꯃꯤ ꯑꯃꯗꯤ ꯂꯥꯏꯖꯂꯦꯝꯕꯤꯒꯤ ꯃꯇꯦꯡ ꯇꯧ ꯍꯥꯏꯅ ꯀꯟꯅ ꯍꯥꯏꯔꯝꯃꯤ꯫ ꯑꯩꯁꯨ ꯑꯩꯒꯤ ꯏꯄꯥꯒꯤ ꯃꯍꯩ ꯑꯗꯨ ꯍꯩꯕꯅ ꯇꯨꯡꯗ ꯊꯣꯛꯂꯛꯀꯗꯕ ꯊꯧꯗꯣꯛ ꯀꯌꯥ ꯑꯃ ꯍꯥꯏꯕ ꯉꯝꯃꯤ꯫ ꯑꯩꯅ ꯎꯕꯗ ꯀꯩꯂꯥꯛꯄꯒꯤ ꯑꯌꯣꯛꯄ ꯃꯆꯥ ꯀꯩꯖꯦꯡ ꯂꯥꯛꯄꯅ ꯂꯨꯆꯤꯡꯗꯨꯅ ꯀꯩꯂꯥꯛꯄ ꯅꯤꯡꯊꯧꯒꯤ ꯃꯅꯥꯏꯁꯤꯡ ꯂꯥꯏꯖꯂꯦꯝꯕꯤꯕꯨ ꯐꯥꯅꯕ ꯈꯣꯡꯁꯥꯟꯕ ꯍꯧꯈ꯭ꯔꯦ꯫ ꯍꯥꯏꯔꯤꯕ ꯄꯥꯎ ꯑꯁꯤ ꯁꯒꯣꯜꯃꯤ ꯅꯪꯅ ꯆꯦꯛꯁꯤꯟꯋꯥ ꯑꯣꯏꯅ ꯂꯥꯏꯖꯂꯦꯝꯕꯤ ꯑꯃꯗꯤ ꯏꯃꯥ ꯂꯩꯃꯔꯦꯝꯕꯤꯗ ꯈꯣꯡꯂꯩ ꯊꯨꯅ ꯄꯥꯎ ꯈꯔ ꯇꯝꯕꯤꯔꯨ꯫ ꯏꯁ! ꯀꯩꯃꯤꯒ ꯃꯥꯌꯣꯛꯅꯕ ꯉꯝꯗ꯭ꯔꯗꯨꯅ ꯂꯥꯏꯖꯂꯦꯝꯕꯤꯗ ꯁꯤꯡꯅꯔꯛꯂꯕ? ꯑꯗꯨꯗꯤ ꯇꯥꯡꯂꯩ, ꯑꯩ ꯍꯧꯖꯤꯛꯃꯛ ꯄꯥꯎ ꯑꯁꯤ ꯂꯥꯏꯖꯂꯦꯝꯕꯤ ꯃꯃꯥ ꯃꯆꯥꯗ ꯇꯝꯂꯨꯔꯒꯦ꯫ ꯂꯥꯏꯖꯂꯦꯝꯕꯤ, ꯏꯃꯥ ꯂꯩꯃꯔꯦꯝꯕꯤ, ꯀꯩ ꯅꯤꯡꯊꯧ ꯀꯩꯂꯥꯛꯄꯒꯤ ꯌꯥꯊꯪ ꯃꯇꯨꯡ ꯏꯟꯅ ꯃꯥꯒꯤ ꯃꯥꯌꯣꯛꯇ ꯃꯆꯥꯅꯨꯄꯥꯅ ꯂꯨꯆꯤꯡꯗꯨꯅ ꯂꯥꯟꯃꯤ ꯃꯌꯥꯝꯒ ꯂꯣꯏꯅꯅ ꯂꯥꯏꯖꯂꯦꯝꯕꯤꯕꯨ ꯐꯥꯕ ꯂꯥꯛꯍꯧꯔꯦ꯫ ꯃꯈꯣꯏꯁꯤꯡ ꯑꯗꯣ ꯃꯐꯝ ꯑꯁꯤꯗ ꯃꯤꯀꯨꯞ ꯑꯃꯗ ꯍꯦꯛꯇ ꯌꯥꯎꯁꯜꯂꯛꯄ ꯌꯥꯏ, ꯏꯃꯥ ꯏꯕꯦꯝꯃ꯫ ꯏꯁ, ꯀꯔꯤꯅꯣꯅꯦ ꯏꯆꯥ ꯏꯕꯨꯡꯉꯣ, ꯅꯪꯅ ꯄꯨꯔꯛꯂꯤꯕ ꯄꯥꯎ ꯑꯁꯤꯕꯣ? ꯍꯧꯖꯤꯛꯇꯤ ꯏꯃꯥ ꯏꯆꯥꯕꯨ ꯉꯥꯛ ꯁꯦꯟꯕꯤꯅꯕ ꯀꯅꯥꯁꯨ ꯂꯩꯇꯕ ꯃꯇꯝꯅꯤ꯫ ꯏꯃꯥ, ꯏꯃꯥ ꯏꯆꯥꯒꯤ ꯂꯩꯐꯝ ꯑꯁꯦ ꯀꯝꯗꯧꯅ ꯀꯩꯖꯥꯎꯁꯤꯡ ꯑꯗꯨꯅ ꯈꯪꯂꯤꯕꯅꯣ? ꯂꯥꯏꯖꯂꯦꯝꯕꯤ, ꯃꯇꯤꯛ ꯂꯩꯕ ꯀꯩꯂꯥꯛꯄꯅꯤ꯫ ꯃꯍꯥꯛꯅ ꯇꯧꯒꯦ ꯈꯟꯈ꯭ꯔꯕꯗꯤ ꯉꯝꯗꯕ ꯑꯃꯠꯇ ꯂꯩꯇꯕꯅꯤ꯫ ꯂꯥꯏꯖꯥ, ꯏꯔꯣꯟꯅꯨꯡ ꯑꯁꯤꯗ ꯑꯩꯈꯣꯏꯕꯨ ꯉꯥꯛꯄꯤ ꯁꯦꯟꯕꯤꯔꯝꯕ ꯏꯄꯥ ꯏꯕꯨꯡꯉꯣ ꯁꯪꯂꯤꯡꯕꯁꯨ ꯂꯥꯌꯥꯝꯁꯤꯡꯅ ꯀꯧꯔꯛꯇꯨꯅ ꯈꯨꯟꯗꯤꯟꯅꯕ ꯌꯥꯎꯕ ꯆꯠꯈꯤ꯫ ꯍꯧꯖꯤꯛꯇꯤ ꯏꯃꯥ ꯏꯆꯥꯕꯨ ꯀꯅꯥꯅ ꯉꯥꯛꯄꯤ ꯁꯦꯟꯕꯤꯒꯅꯤ? ꯏꯃꯥ ꯏꯕꯦꯝꯃ, ꯅꯆꯥ ꯁꯒꯣꯜꯃꯤ ꯂꯩꯖꯔꯤ꯫ ꯀꯩꯂꯥꯛꯄꯅ ꯈꯪꯂꯣꯏ ꯎꯔꯣꯏꯗꯕ ꯃꯐꯝ ꯑꯃ ꯇꯥꯛꯄꯤꯌꯨ꯫ ꯅꯆꯥꯅ ꯏꯃꯥꯒ ꯂꯥꯏꯖꯂꯦꯝꯕꯤꯒ ꯃꯐꯝ ꯑꯗꯨꯗ ꯄꯨꯖꯒꯦ꯫ ꯑꯣꯖꯥ ꯏꯕꯨꯡꯉꯣ, ꯉꯥ ꯅꯨꯄꯤꯁꯤꯡ ꯑꯁꯤ ꯅꯥꯟꯊꯣꯛꯈꯤꯗꯧꯔꯦ꯫ ꯏꯃꯥꯒꯤ ꯂꯥꯏꯖꯂꯦꯝꯕꯤ! ꯂꯥꯏꯖꯂꯦꯝꯕꯤ! ꯍꯩꯁ, ꯃꯁꯤꯒꯤ ꯅꯨꯄꯥ ꯃꯆꯥ ꯑꯁꯤꯗꯤ ꯉꯥꯃꯤ ꯅꯨꯄꯥꯅ ꯌꯣꯛꯈꯤꯕ ꯑꯉꯥꯡ ꯑꯗꯨꯅꯤꯗꯅ꯫ ꯅꯨꯄꯥ ꯃꯆꯥ, ꯅꯪ ꯑꯃꯨꯛꯇ ꯉꯥꯏꯈꯣ꯫ ꯅꯪ ꯅꯪꯒꯤ ꯅꯅꯥꯎ ꯄꯥꯟꯊꯣꯏꯕ ꯀꯥꯎꯔꯕꯔꯥ? ꯀꯅꯥꯅꯣ ꯄꯥꯟꯊꯣꯏꯕ ꯍꯥꯏꯕꯣ? ꯊꯥꯗꯣꯛꯑꯣ! ꯊꯥꯗꯣꯛꯑꯣ! ꯐꯠꯇ꯭ꯔꯕ ꯀꯩꯖꯥꯎꯁꯥ! ꯑꯩꯕꯨ ꯊꯥꯗꯣꯛꯑꯣ! ꯀꯩꯖꯥꯎꯁꯥ, ꯅꯈꯣꯏ ꯑꯩꯒꯤ ꯏꯆꯥꯅꯨꯄꯤꯕꯨ ꯐꯥꯒꯅꯨ꯫ ꯃꯍꯥꯛꯄꯨ ꯊꯥꯗꯣꯛꯄꯤꯔꯝꯃꯨ꯫ ꯃꯔꯨꯞ ꯀꯩꯃꯨ, ꯃꯗꯨꯒꯤ ꯉꯥ ꯅꯨꯄꯤꯗꯨ ꯄꯨꯡꯂꯩ ꯊꯨꯅ ꯏꯅꯤꯡꯊꯧꯒꯤ ꯃꯅꯥꯛꯇ ꯄꯨꯗꯨꯅ ꯆꯠꯁꯤ꯫ ꯂꯥꯟꯃꯤꯁꯥ, ꯍꯧꯖꯤꯛꯇꯤ ꯉꯥ ꯅꯨꯄꯤ ꯑꯁꯤ ꯐꯥꯔꯕꯅꯤꯅ ꯏꯄꯥ ꯏꯕꯨꯡꯉꯣꯗ ꯁꯤꯟꯅꯍꯧꯔꯁꯤ꯫ ꯅꯠꯇꯦ, ꯅꯠꯇꯦ꯫ ꯅꯈꯣꯏꯅ ꯑꯩꯒꯤ ꯏꯆꯥꯕꯨ ꯊꯥꯗꯣꯛꯄꯤꯔꯝꯃꯨ꯫ ꯃꯍꯥꯛꯄꯨ ꯄꯨꯕꯤꯈꯤꯅꯨ꯫ ꯂꯩꯃꯔꯦꯝꯕꯤ, ꯅꯪꯅ ꯅꯪꯒꯤ ꯅꯆꯥꯅꯨꯄꯤ ꯑꯁꯤ ꯍꯤꯡꯅ ꯄꯥꯝꯂꯕꯗꯤ, ꯅꯪꯅ ꯀꯩꯃꯤꯗ ꯁꯤꯟꯅꯈꯤꯕ ꯂꯥꯏꯑꯣꯏꯔꯕ ꯈꯨꯠꯂꯥꯏ ꯑꯗꯨ ꯏꯅꯤꯡꯊꯧ ꯀꯩꯂꯥꯛꯄꯒꯤ ꯃꯐꯝꯗ ꯁꯤꯟꯅꯧ꯫ ꯀꯔꯤꯒꯨꯝꯕ ꯅꯪꯅ ꯈꯨꯠꯂꯥꯏ ꯑꯗꯨ ꯁꯤꯟꯅꯗ꯭ꯔꯕꯗꯤ, ꯅꯪꯒꯤ ꯅꯆꯥꯅꯨꯄꯤ ꯂꯥꯏꯖꯂꯦꯝꯕꯤ ꯑꯃꯨꯛ ꯍꯟꯅ ꯅꯪꯒꯤ ꯅꯅꯥꯛꯇ ꯂꯥꯛꯂꯔꯣꯏ꯫ ꯃꯖꯥ ꯏꯕꯨꯡꯉꯣ, ꯆꯠꯁꯤ꯫ ꯏꯃꯥ! ꯏꯃꯥ! ꯑꯩꯕꯨ ꯑꯃꯨꯛꯇ ꯀꯟꯕꯤꯌꯨ! ꯏꯃꯥꯒꯤ ꯂꯥꯏꯖꯂꯦꯝꯕꯤ, ꯏꯃꯥꯕꯨ ꯀꯔꯤ ꯑꯣꯏꯔꯁꯤꯒꯦ? ꯍꯦ, ꯅꯈꯣꯏ ꯂꯥꯏꯖꯂꯦꯝꯕꯤꯕꯨ ꯊꯥꯗꯣꯛꯑꯣ꯫ ꯀꯔꯤꯒꯨꯝꯕ ꯅꯈꯣꯏꯅ ꯂꯥꯏꯖꯂꯦꯝꯕꯤꯕꯨ ꯊꯥꯗꯣꯛꯇ꯭ꯔꯕꯗꯤ, ꯅꯈꯣꯏꯗ ꯑꯩꯈꯣꯏꯅ ꯈꯨꯠ ꯊꯥꯔꯅꯤ꯫ ꯄꯤꯛꯈ꯭ꯔꯕ ꯇꯤꯟ ꯃꯆꯥ ꯃꯆꯥ ꯅꯈꯣꯏꯅ ꯀꯩꯖꯥꯎ ꯑꯩꯈꯣꯏꯗ ꯀꯔꯤꯕꯨ ꯇꯧꯕ ꯉꯝꯒꯅꯤ? ꯃꯖꯥ ꯏꯕꯨꯡꯉꯣ ꯀꯩꯖꯦꯡ ꯂꯥꯛꯄ, ꯅꯇꯤꯛ ꯅꯄꯥꯡꯒꯜ ꯑꯗꯨꯛ ꯌꯦꯡꯒꯦ꯫ ꯇꯤꯟ ꯃꯆꯥꯁꯤꯡ ꯑꯁꯦ ꯍꯥꯠꯇꯣꯛꯎ꯫ ꯍꯥ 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 ꯍꯥ꯫ ꯇꯤꯟ ꯃꯆꯥ ꯁꯥ, ꯍꯧꯖꯤꯛꯇꯤ ꯅꯣꯏ ꯂꯣꯏꯅꯃꯛ ꯁꯤꯕ ꯇꯥꯔꯦꯗꯅ꯫ ꯃꯆꯥ ꯏꯕꯨꯡꯉꯣ, ꯆꯠꯅꯕ ꯇꯧꯁꯤ꯫ ꯊꯥꯗꯣꯛꯑꯣ! ꯊꯥꯗꯣꯛꯑꯣ! ꯐꯠꯇ꯭ꯔꯕ ꯀꯩꯖꯥꯎꯁꯥ, ꯑꯩꯕꯨ ꯊꯥꯗꯣꯛꯑꯣ! ꯑꯦ, ꯏꯃꯥ ꯂꯩꯃꯔꯦꯟꯕꯤ, ꯂꯥꯏꯖꯂꯦꯝꯕꯤꯕꯨ ꯀꯩꯖꯥꯎꯁꯤꯡꯅ ꯐꯥꯗꯨꯅ ꯄꯨꯈ꯭ꯔꯕꯔꯥ? ꯏꯆꯥ ꯏꯕꯨꯡꯉꯣ, ꯑꯩꯒꯤ ꯏꯆꯥꯅꯨꯄꯤꯗꯣ ꯐꯠꯇ꯭ꯔꯕ ꯀꯩꯖꯥꯎꯁꯤꯡ ꯑꯗꯨꯅ ꯐꯥꯔꯒ ꯄꯨꯈ꯭ꯔꯦ꯫ ꯏꯆꯥꯒꯤꯗꯃꯛ ꯅꯃꯥ ꯑꯩꯅ ꯀꯔꯤꯁꯨ ꯇꯧꯕ ꯉꯝꯍꯧꯗ꯭ꯔꯦ꯫ ꯏꯃꯥ ꯏꯕꯦꯝꯃ, ꯑꯩ ꯍꯧꯖꯤꯛꯃꯛ ꯀꯩꯃꯤꯒꯤ ꯃꯅꯥꯛꯇ ꯆꯠꯇꯨꯅ ꯀꯩꯃꯤꯗ ꯂꯥꯏꯖꯂꯦꯝꯕꯤ ꯐꯥꯈꯤꯕꯒꯤ ꯄꯥꯎ ꯑꯁꯤ ꯄꯤꯔꯨꯔꯒꯦ꯫ ꯏꯆꯥ ꯏꯕꯨꯡꯉꯣ, ꯑꯃꯨꯛꯇ ꯉꯥꯏꯈꯣ꯫ ꯀꯩꯖꯥꯎꯁꯤꯡ ꯑꯗꯨꯅ ꯄꯥꯝꯂꯤꯕꯁꯤ ꯂꯩꯌꯥꯝꯅ ꯑꯩꯉꯣꯟꯗ ꯁꯤꯟꯅꯔꯛꯈꯤꯕ ꯈꯨꯠꯂꯥꯏ ꯑꯗꯨ ꯂꯥꯏꯖꯂꯦꯝꯕꯤꯒꯤ ꯃꯍꯨꯠ ꯑꯣꯏꯅ ꯃꯈꯣꯏꯗ ꯁꯤꯟꯅꯕꯅꯤ꯫ ꯀꯔꯤꯒꯨꯝꯕ ꯀꯩꯃꯤꯅ ꯈꯨꯠꯂꯥꯏ ꯑꯗꯨ ꯀꯩꯖꯥꯎꯁꯤꯡꯗ ꯁꯤꯟꯅꯈꯤꯕ ꯊꯣꯛꯂꯕꯗꯤ ꯄꯨꯝꯅꯃꯛ ꯃꯥꯡꯂꯒꯅꯤ꯫ ꯏꯃꯥ ꯏꯕꯦꯝꯃ, ꯂꯥꯏꯖꯂꯦꯝꯕꯤ ꯐꯠꯇ꯭ꯔꯕ ꯀꯩꯖꯥꯎꯁꯤꯡꯒꯤ ꯃꯈꯨꯠꯇꯒꯤ ꯀꯜꯍꯧꯗ꯭ꯔꯕꯗꯤ ꯂꯥꯏꯖꯂꯦꯝꯕꯤ ꯁꯣꯏꯗꯅ ꯑꯋꯥꯐꯝꯗ ꯇꯥꯔꯒꯅꯤ꯫ ꯑꯃꯕꯨ ꯑꯣꯏꯔꯕꯁꯨ, ꯑꯃꯕꯨ ꯑꯣꯏꯔꯕꯁꯨ, ꯄꯥꯎ ꯑꯁꯦ ꯀꯩꯃꯤꯗ ꯄꯤꯍꯧꯁꯤ꯫ ꯑꯐ ꯐꯠꯇ ꯃꯨꯟꯅ ꯈꯪꯂꯕ ꯀꯩꯃꯤꯅꯤ꯫ ꯃꯈꯥ ꯇꯥꯕꯗꯤ ꯃꯍꯥꯛꯅ ꯈꯜꯂꯒ ꯑꯗꯨꯝ ꯇꯧꯖꯔꯁꯅꯨ꯫ ꯑꯩ ꯍꯧꯖꯤꯛꯃꯛ ꯆꯠꯂꯒ ꯄꯥꯎ ꯑꯁꯤ ꯑꯃꯨꯛꯇ ꯄꯤꯍꯧꯔꯨꯔꯒꯦ꯫ ꯏꯄꯥꯒꯤ ꯀꯩꯖꯦꯡ ꯂꯥꯛꯄ ꯏꯄꯥ ꯄꯦꯜꯂꯦ꯫ ꯀꯩꯂꯥꯛꯄ ꯑꯩꯒꯤ ꯏꯆꯥ ꯅꯨꯄꯥꯅꯤ ꯍꯥꯏꯕꯗ ꯃꯇꯤꯛ ꯍꯦꯛ ꯆꯥꯏꯗ꯫ ꯉꯥ ꯅꯨꯄꯤ ꯂꯥꯏꯖꯂꯦꯝꯕꯤꯕꯨ ꯑꯩꯈꯣꯏꯅ ꯈꯨꯗꯨꯝ ꯆꯜꯂꯕꯅꯤꯅ ꯍꯧꯖꯤꯛꯇꯤ ꯑꯩꯒꯤ ꯅꯤꯡꯕ ꯊꯨꯡꯂꯅꯤ꯫ ꯀꯩꯃꯤ ꯑꯩꯒꯤ ꯈꯨꯠꯇ ꯇꯥꯔꯅꯤ꯫ ꯀꯩꯖꯥꯎꯁꯤꯡꯒꯤ ꯅꯤꯡꯊꯧꯅꯤ, ꯅꯄꯥꯡꯒꯜ ꯀꯟꯕꯅꯤ ꯍꯥꯏꯗꯨꯅ ꯑꯗꯨꯛ ꯅꯥꯄꯟ ꯇꯧꯔꯒ ꯁꯃꯥꯟ ꯂꯦꯡꯃꯥꯟꯅꯕꯁꯤꯡꯒ ꯂꯝꯕꯥ ꯇꯧꯕꯒꯤ ꯃꯍꯨꯠꯇ ꯄꯥꯡꯒꯜ ꯁꯣꯟꯕꯤ ꯉꯥ ꯅꯨꯄꯤ ꯑꯩꯕꯨ ꯐꯥꯔꯒ ꯀꯩꯂꯥꯛꯄ, ꯅꯪꯅ ꯎꯠꯅꯤꯡꯂꯤꯕ ꯅꯊꯧꯅꯥꯁꯤ ꯀꯔꯤꯅꯣ? ꯍꯥ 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 ꯍꯥ꯫ ꯅꯪ ꯍꯧꯖꯤꯛꯇꯤ ꯑꯩꯒꯤ ꯈꯨꯠꯇ ꯇꯥꯔꯕꯅꯤ꯫ ꯅꯪꯕꯨ ꯊꯥꯗꯣꯛꯄꯒꯤ ꯃꯃꯜ ꯑꯣꯏꯅ ꯀꯩꯃꯤꯅ ꯄꯥꯏꯔꯤꯕ ꯈꯨꯠꯂꯥꯏ ꯑꯗꯣ ꯑꯩꯅ ꯂꯧꯒꯅꯤ꯫ ꯈꯨꯠꯂꯥꯏ ꯑꯗꯨꯅ ꯑꯩꯒꯤ ꯈꯨꯠꯇ ꯍꯦꯛ ꯁꯤꯟꯅꯔꯕ ꯃꯇꯝꯗ ꯀꯩꯃꯤꯁꯨ ꯑꯩꯒꯤ ꯈꯨꯠꯇ ꯇꯥꯔꯅꯤ꯫ ꯍꯥ ꯍꯥ ꯍꯥ꯫ ꯀꯩꯂꯥꯛꯄ, ꯅꯪꯗꯤ ꯃꯤꯊꯤꯕꯣꯡ ꯃꯤꯇꯝꯕꯥꯜꯅꯤ ꯍꯥꯏꯕꯗ ꯀꯔꯤꯁꯨ ꯉꯛꯅꯤꯡꯉꯥꯏ ꯑꯣꯏꯗ꯭ꯔꯦ꯫ ꯅꯪꯃꯨꯛ ꯅꯔꯤꯜ ꯌꯥꯎꯗꯕ ꯀꯩꯖꯥꯎ ꯀꯗꯥꯏꯗ ꯂꯩꯔꯝꯒꯅꯤ? ꯍꯦ ꯉꯥ ꯅꯨꯄꯤ, ꯅꯪ ꯇꯨꯃꯤꯟꯅ ꯂꯩꯌꯨ꯫ ꯏꯄꯥ ꯏꯕꯨꯡꯉꯣ, ꯉꯥ ꯅꯨꯄꯤ ꯑꯁꯦ ꯃꯆꯤꯟ ꯌꯥꯝꯅ ꯊꯤꯔꯦ꯫ ꯃꯍꯥꯛ ꯑꯁꯤ ꯇꯦꯟꯅ ꯀꯥꯞꯂꯒ ꯍꯥꯠꯂꯒꯦ꯫ ꯉꯥꯏꯈꯣ ꯏꯆꯥꯅꯨꯄꯥ, ꯉꯥ ꯅꯨꯄꯤ ꯑꯁꯤ ꯍꯥꯠꯄ ꯌꯥꯗ꯭ꯔꯤ꯫ ꯏꯁꯤꯡ ꯆꯥꯎꯕ, ꯅꯪꯕꯨ ꯅꯅꯥꯎ ꯅꯨꯄꯥ ꯄꯥꯟꯊꯣꯏꯕ ꯑꯃꯗꯤ ꯅꯃꯥ ꯅꯨꯡꯁꯤꯗ꯭ꯔꯕ꯭ꯔꯣ? ꯀꯅꯥꯅꯣ ꯄꯥꯟꯊꯣꯏꯕ? ꯑꯩꯒꯤ ꯏꯃꯥꯗꯤ ꯀꯩꯅꯨꯅꯤ꯫ ꯃꯆꯥ ꯏꯕꯨꯡꯉꯣ, ꯉꯥ ꯅꯨꯄꯤ ꯑꯁꯤꯅ ꯍꯥꯏꯕ ꯑꯃꯠꯇ ꯊꯥꯖꯕꯤꯒꯅꯨ꯫ ꯃꯥꯅ ꯉꯥꯡꯂꯤꯕꯁꯤꯡ ꯑꯁꯦ ꯑꯣꯏꯗꯕ ꯉꯥꯛꯇꯅꯤ꯫ ꯌꯦꯡꯉꯨ ꯉꯥ ꯅꯨꯄꯤ, ꯅꯪ ꯍꯧꯖꯤꯛ ꯇꯨꯃꯤꯟꯅ ꯂꯩꯌꯨ꯫ ꯅꯪꯅ ꯐꯅ ꯍꯣꯠꯅꯗꯨꯅꯁꯨ ꯑꯩꯒꯤ ꯏꯆꯥ ꯀꯩꯖꯦꯡ ꯂꯥꯛꯄꯕꯨ ꯏꯐꯝꯗꯒꯤ ꯃꯨꯟꯕ ꯉꯝꯂꯔꯣꯏ꯫ ꯅꯪ ꯅꯊ꯭ꯋꯥꯏ ꯍꯤꯡꯅꯤꯡꯂꯕꯗꯤ ꯇꯨꯃꯤꯟꯅ ꯑꯗꯨꯝ ꯂꯩꯌꯨ꯫ ꯀꯩꯂꯥꯛꯄ, ꯐꯠꯇ꯭ꯔꯕ ꯅꯈꯣꯏꯁꯤꯡꯕꯨ ꯂꯥꯟ ꯊꯦꯡꯅꯕꯗ ꯑꯩꯒꯤ ꯊꯋꯥꯏ ꯑꯁꯦ ꯀꯔꯤꯁꯨ ꯄꯥꯝꯃꯨꯕ ꯂꯩꯇꯦ꯫ ꯀꯩꯃꯤ ꯂꯥꯛꯈꯤꯅꯤ꯫ ꯃꯍꯥꯛ ꯂꯥꯛꯂꯒ ꯐꯠꯇꯕ ꯅꯈꯣꯏꯁꯤꯡꯕꯨ ꯁꯣꯏꯗꯅ ꯃꯥꯏꯊꯤꯕ ꯄꯤꯔꯛꯈꯤꯅꯤ꯫ ꯀꯩꯂꯥꯛꯄꯒꯤ ꯁꯒꯣꯜ ꯂꯥꯟꯃꯤ ꯑꯣꯏꯕ ꯖꯥꯠꯂꯥ?